ꯍꯦꯜꯂꯣ ꯏꯆꯤꯟ ꯏꯅꯥꯎ ꯃꯌꯥꯝ, ꯑꯍꯥꯟꯕꯃꯛꯇꯗ ꯑꯅꯨ ꯈꯨꯃꯟꯅ ꯏꯆꯤꯟ ꯏꯅꯥꯎ ꯃꯌꯥꯝꯕꯨ ꯏꯀꯣꯛ ꯅꯣꯟꯅ ꯈꯨꯔꯨꯝꯖꯔꯤ, ꯑꯗꯨꯒ ꯆꯦꯅꯦꯜꯁꯤꯗ ꯏꯆꯤꯟ ꯏꯅꯥꯎ ꯃꯌꯥꯝꯕꯨ ꯇꯔꯥꯝꯅ ꯑꯣꯛꯆꯔꯤ꯫ ꯃꯌꯥꯝ, ꯉꯁꯤꯁꯦ ꯗꯥꯒ ꯑꯩꯒꯒꯤ ꯌꯥꯝꯅ ꯅꯨꯡꯉꯥꯏꯕ ꯅꯨꯃꯤꯠ ꯑꯣꯏꯈ꯭ꯔꯦ ꯉꯁꯤꯁꯦ꯫ ꯀꯩ ꯍꯥꯏꯅꯤ ꯃꯌꯥꯝ, ꯀꯩꯅꯣ ꯇꯧꯔꯦꯕꯀꯣ, ꯅꯍꯥꯟꯒꯤ ꯄ꯭ꯔꯦꯡ ꯇꯧꯈꯤꯕ, ꯄ꯭ꯔꯦꯡꯒꯤ ꯚꯤꯗꯤꯑꯣ ꯑꯃ ꯍꯥꯞꯆꯈꯤꯕꯗꯣ, ꯑꯗꯨꯒꯤ ꯚꯤꯗꯤꯑꯣꯗꯣ ꯍꯥꯞꯄꯕ ꯃꯇꯨꯡꯗ ꯏꯆꯤꯟ ꯏꯅꯥꯎ ꯃꯌꯥꯝꯅ ꯑꯩꯈꯣꯏꯒꯤ ꯆꯦꯅꯦꯜꯁꯦ ꯅꯨꯡꯁꯤꯕꯤꯗꯅꯀꯣ, ꯃꯌꯥꯝꯅ ꯁꯕꯁꯀ꯭ꯔꯥꯏꯕ ꯇꯧꯕꯤꯔꯛꯇꯅ 1K ꯌꯧꯔꯦ꯫ 1Kꯗꯒꯤ ꯑꯃꯨꯛ ꯍꯧꯖꯤꯛ 2K ꯌꯧꯈ꯭ꯔꯦꯕꯀꯣ꯫ ꯑꯗꯣ 2K ꯌꯧꯒꯅꯤ ꯍꯥꯏꯕꯁꯤꯗꯤ ꯑꯩ ꯁꯨꯛꯖꯥꯡꯅ ꯑꯩ ꯈꯟꯗꯦꯕꯀꯣ꯫ 1Kꯁꯦ ꯌꯧꯕ ꯍꯥꯏꯅ, 1Kꯁꯦ ꯌꯧꯕꯒꯤꯁꯤꯗꯤ ꯑꯗꯨꯝ ꯈꯜꯂꯦꯕꯀꯣ꯫ 1Kꯁꯦ ꯌꯥꯡꯅ ꯑꯝꯇꯪ ꯌꯧꯔꯗꯤ ꯐꯅꯤꯗ, ꯐꯅꯤꯗ ꯍꯥꯏꯅ ꯁꯨꯝ ꯈꯜꯂꯦꯕꯀꯣ꯫ ꯑꯗꯣ ꯀꯩ ꯍꯥꯏꯅꯤ, ꯃꯌꯥꯝꯅ ꯅꯨꯡꯁꯤꯕꯤꯕ ꯍꯥꯏꯇꯥꯔꯦ, ꯏꯆꯤꯟ ꯏꯅꯥꯎ ꯃꯌꯥꯝꯅ ꯅꯨꯡꯁꯤꯕꯤꯗꯨꯅ ꯑꯩꯒꯤ ꯆꯦꯅꯦꯜꯁꯦ ꯂꯥꯏꯛ, ꯁꯤꯌꯔ, ꯁꯕꯁꯀ꯭ꯔꯥꯏꯕ ꯇꯧꯕꯤꯗꯨꯅ ꯑꯩꯒꯤ ꯆꯦꯅꯦꯜꯁꯦ ꯍꯥꯏꯗꯤ ꯌꯥꯡꯅ ꯀꯩꯅꯣ ꯑꯣꯏꯍꯟꯕꯤꯈ꯭ꯔꯦꯀꯣ꯫ ꯑꯗꯣ ꯍꯧꯖꯤꯛ ꯍꯧꯖꯤꯛ 2K ꯌꯧꯔꯦ, 2K ꯈꯔ ꯍꯦꯜꯂꯦ꯫ ꯑꯗꯣ ꯏꯆꯤꯟ ꯏꯅꯥꯎ ꯃꯌꯥꯝꯕꯨ ꯉꯝꯈꯩ ꯂꯩꯇꯅ ꯊꯥꯒꯠꯆꯔꯤ, ꯅꯨꯡꯁꯤꯕ ꯐꯣꯡꯗꯣꯛꯆꯔꯤ꯫ ꯑꯩꯒꯤ ꯆꯦꯅꯦꯜꯁꯦ ꯁꯞꯄꯣꯔꯠ ꯇꯧꯕꯤꯗꯨꯅ, ꯑꯩꯒꯤ ꯆꯦꯅꯦꯜꯁꯦ ꯁꯤꯌꯔ ꯇꯧꯕꯤꯗꯨꯅ, ꯏꯆꯤꯟ ꯏꯅꯥꯎ ꯃꯌꯥꯝꯅ ꯑꯉꯝꯕ ꯊꯥꯛꯇ ꯑꯩꯕꯨ ꯄꯨꯈꯠꯄꯤꯕꯒꯤꯗꯃꯛꯇ ꯉꯝꯈꯩ ꯂꯩꯇꯅ ꯑꯅꯨ ꯈꯨꯃꯟꯅ ꯊꯥꯒꯠꯆꯔꯤ꯫ ꯑꯗꯣ ꯃꯌꯥꯝ, ꯀꯩ ꯍꯥꯏꯅꯤ, ꯌꯥꯝ ꯍꯔꯥꯎꯋꯦ, ꯌꯥꯝ ꯅꯨꯡꯉꯥꯏꯌꯦꯕꯀꯣ꯫ 1Kꯗꯒꯤ 2K ꯌꯧꯈꯤꯕ ꯀꯥꯏꯁꯦ ꯌꯥꯝ ꯌꯥꯝ ꯅꯨꯡꯉꯥꯏꯌꯦꯕꯀꯣ, ꯍꯥꯏꯐꯝ ꯈꯪꯗꯦ ꯃꯌꯥꯝ꯫ ꯑꯗꯣ ꯀꯩ ꯍꯥꯏꯅꯤ, ꯌꯥꯝ ꯅꯨꯡꯁꯤ ꯏꯆꯤꯟ ꯏꯅꯥꯎ ꯃꯌꯥꯝ, ꯌꯥꯝ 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 ꯊꯤꯅ ꯅꯨꯡꯁꯤ ꯍꯥꯏꯁꯤꯅꯤ, ꯑꯩ ꯍꯥꯏꯐꯝ ꯈꯪꯗ꯭ꯔꯦ꯫ ꯑꯗꯣ ꯉꯁꯤꯗꯣ ꯑꯩꯅ ꯀꯃꯦꯟꯁ ꯈꯔ ꯄꯥꯊꯣꯔꯛꯀꯦ ꯈꯜꯂꯦꯕꯀꯣ꯫ ꯑꯩꯅ ꯍꯥꯏꯈꯤꯗꯅ, 1K ꯌꯧꯔꯀꯥꯟꯗ ꯑꯩ ꯀꯃꯦꯟꯁ ꯄꯥꯊꯣꯔꯛꯀꯅꯤ ꯍꯥꯏꯅ ꯑꯩꯅ ꯃꯌꯥꯝꯗ ꯍꯥꯏꯈꯤꯕꯀꯣ, ꯃꯤꯡꯒ ꯀꯣꯟꯅꯅ ꯏꯆꯤꯟ ꯏꯅꯥꯎ ꯃꯌꯥꯝꯒꯤ꯫ 1K ꯌꯧꯔꯀꯥꯟꯗ ꯀꯃꯦꯟ ꯄꯥꯊꯣꯔꯛꯀꯅꯤꯅ ꯍꯥꯏꯈꯤꯕꯗꯣ, ꯑꯗ 1Kꯁꯦ ꯀꯃꯦꯟ ꯄꯥꯊꯣꯛꯇ꯭ꯔꯤꯉꯩꯗ 2K ꯑꯃꯨꯛ ꯌꯧꯁꯟꯈꯤꯕ ꯋꯥꯅꯤ꯫ ꯑꯗꯣ ꯌꯥꯝ ꯅꯨꯡꯉꯥꯏꯌꯦ ꯃꯌꯥꯝ꯫ ꯑꯗꯣ ꯏꯆꯤꯟ ꯏꯅꯥꯎ ꯃꯌꯥꯝꯗ ꯑꯩꯅ ꯍꯥꯏꯖꯅꯤꯡꯕꯗꯤ, ꯑꯩꯕꯨ ꯁꯞꯄꯣꯔꯠ ꯇꯧꯕꯤꯗꯨꯅ ꯍꯧꯕꯗꯒꯤ ꯂꯥꯛꯄꯤꯔꯤꯕ ꯏꯆꯤꯟ ꯏꯅꯥꯎ, ꯑꯗꯨꯒ ꯀꯃꯦꯟꯁ ꯃꯌꯥꯝ ꯑꯃ ꯄꯤꯕꯤꯗꯨꯅ ꯑꯩꯒꯤ ꯆꯦꯅꯦꯜꯕꯨ ꯊꯧꯅꯥ ꯄꯤꯕꯤꯔꯤꯕ ꯏꯆꯤꯟ ꯏꯅꯥꯎ ꯃꯌꯥꯝ ꯉꯝꯈꯩ ꯂꯩꯇꯅ ꯊꯥꯒꯠꯆꯔꯤ꯫ ꯑꯗꯨꯒ ꯑꯩꯒꯤ ꯑꯅꯧꯕ, ꯑꯩꯒꯤ ꯆꯦꯅꯦꯜꯗ ꯅꯧꯅ ꯆꯪꯂꯛꯏꯕ ꯏꯆꯤꯟ ꯏꯅꯥꯎ ꯄꯨꯝꯅꯃꯛꯄꯨꯁꯨ ꯉꯝꯈꯩ ꯂꯩꯇꯅ ꯅꯨꯡꯁꯤꯕ ꯐꯣꯡꯗꯣꯛꯆꯔꯤ ꯑꯃꯗꯤ ꯊꯥꯒꯠꯆꯔꯤ꯫ ꯑꯗꯣ ꯑꯩꯅ ꯈ꯭ꯋꯥꯏꯗꯒꯤꯀꯣ, ꯑꯩꯅ ꯌꯨꯇꯨꯕ ꯆꯦꯅꯦꯜꯁꯦ ꯑꯩꯅ ꯍꯥꯡꯖꯔꯛꯄ ꯃꯇꯝꯗ ꯑꯩꯉꯣꯟꯗ ꯁꯞꯄꯣꯔꯠ ꯇꯧꯕꯤꯕ ꯑꯩꯒꯤ ꯆꯤꯆꯧ, ꯑꯩꯒꯤ ꯆꯤꯆꯦ, ꯑꯩꯒꯤ ꯏꯆꯤꯟ ꯏꯅꯥꯎꯗ ꯑꯩꯒꯤ ꯆꯤꯆꯧ ꯈ꯭ꯋꯥꯏ ꯑꯍꯟꯗꯣ, ꯃꯥꯅ ꯌꯥꯝ ꯊꯤꯅ ꯑꯩꯉꯣꯟꯗ ꯁꯞꯄꯣꯔꯠ ꯇꯧꯕꯤꯈꯤ ꯃꯇꯝꯗꯨꯗ꯫ ꯑꯗꯣ ꯆꯤꯆꯦꯅ, ꯆꯤꯆꯧꯅ ꯍꯥꯏꯒꯦꯕꯀꯣ, "ꯇꯧ, ꯌꯥꯝ ꯐꯩ ꯈꯣꯠꯂꯦ", ꯌꯥꯝꯅ ꯃꯥꯅ ꯁꯞꯄꯣꯔꯠ ꯆꯤꯆꯧꯅꯁꯨ ꯇꯧꯕꯤꯈꯤꯕꯀꯣ꯫ ꯑꯗꯨꯒ ꯑꯩꯉꯣꯟꯗ ꯈ꯭ꯋꯥꯏꯗꯒꯤ ꯁꯞꯄꯣꯔꯠ ꯇꯧꯕꯤꯈꯤꯕ, ꯑꯗꯨꯒ ꯃꯇꯝ ꯈꯨꯗꯤꯡꯃꯛꯇ ꯑꯩꯉꯣꯟꯗ, ꯀꯩ ꯍꯥꯏꯅꯤ, ꯃꯌꯥꯝ ꯀꯞꯅꯤꯡꯉꯦꯕꯀꯣ꯫ ꯀꯦꯌꯥꯔ ꯇꯧꯕꯤꯈꯤꯕ, ꯑꯩꯉꯣꯟꯗ, ꯑꯩꯕꯨ ꯒꯥꯏꯗ ꯇꯧꯔꯒ ꯄꯨꯕꯤꯕꯗꯣ ꯑꯩꯒꯤ ꯍꯁꯕꯦꯟ, ꯑꯩꯒꯤ ꯑꯩꯈꯣꯏ ꯗꯥꯅꯦꯕꯀꯣ꯫ ꯃꯥꯅ ꯌꯥꯝꯅ ꯑꯩꯉꯣꯟꯗ ꯀꯩ ꯍꯥꯏꯅꯤ, ꯁꯞꯄꯣꯔꯠ ꯇꯧꯕꯤꯔꯒ ꯑꯩꯁꯦ ꯆꯠꯄꯅꯦꯕ꯫ ꯃꯥꯅ ꯁꯞꯄꯣꯔꯠ ꯇꯧꯕꯤꯔꯝꯗ꯭ꯔꯒꯗꯤ ꯑꯩ ꯁꯤ ꯊꯥꯛꯁꯦ ꯑꯩ ꯌꯧꯔꯣꯏꯕꯀꯣ꯫ ꯑꯗꯣ ꯑꯩꯈꯣꯏ ꯗꯥꯁꯨ ꯑꯩꯅ ꯉꯝꯈꯩ ꯂꯩꯇꯅ ꯊꯥꯒꯠꯆꯔꯤ꯫ ꯀꯩ ꯍꯥꯏꯅꯤ, ꯍꯥꯏꯐꯝ ꯈꯪꯗ꯭ꯔꯦ꯫ ꯑꯁ, ꯄꯤ ꯇꯥꯒꯦ ꯇꯧꯔꯛꯑꯦꯗ ꯑꯩꯁꯨ꯫ ꯑꯗꯣ ꯃꯌꯥꯝ, ꯀꯃꯦꯟꯁꯦ ꯄꯥꯊꯣꯔꯒꯦꯕꯀꯣ꯫ ꯑꯩ ꯑꯇꯩ ꯍꯥꯏꯔꯔꯣꯏꯒꯦ꯫ ꯀꯃꯦꯟꯁꯦ ꯄꯥꯊꯣꯛꯆꯔꯒꯦꯕꯀꯣ꯫ ꯍꯥꯏꯗꯤ ꯅꯨꯡꯁꯤ ꯅꯨꯡꯁꯤꯕ ꯀꯃꯦꯟꯁ ꯃꯌꯥꯝ ꯑꯃ ꯏꯆꯤꯟ ꯏꯅꯥꯎ ꯃꯌꯥꯝꯅ ꯏꯕꯤꯔꯛꯄ ꯂꯥꯛꯏꯕꯀꯣ꯫ ꯑꯁꯤ ꯃꯌꯥꯝꯁꯦ ꯑꯩ ꯄꯥꯊꯣꯛꯆꯔꯛꯑꯒꯦ꯫ ꯑꯗꯣ ꯀꯃꯦꯟꯁꯦ ꯄꯥꯊꯣꯛꯇ꯭ꯔꯤꯉꯩꯗ ꯁꯨꯝ ꯑꯩꯗꯤ ꯑꯇꯩ ꯁꯞꯄꯣꯔꯠ ꯇꯧꯔꯛꯄꯁꯤꯡ ꯋꯥꯔꯧꯕꯤꯔꯣꯏꯅ ꯈꯜꯂꯤ꯫ ꯑꯩꯅ ꯌꯥꯝ ꯅꯨꯡꯁꯤꯖꯕ ꯍꯥꯏꯇꯥꯔꯦ, ꯑꯩ ꯌꯥꯝ ꯅꯨꯡꯁꯤꯖꯕ ꯑꯩ ꯏꯅꯥꯎ ꯕꯤꯖꯦꯟꯗꯣ꯫ ꯑꯩꯗꯤ ꯃꯥ ꯇꯁꯦꯡꯅꯃꯛꯀꯤ ꯃꯥꯅꯁꯨ ꯑꯩꯈꯣꯏꯒꯤ ꯏꯟꯇ꯭ꯔꯣ, ꯑꯩꯈꯣꯏꯒꯤ ꯀꯩꯅꯣꯁꯦ ꯄ꯭ꯔꯣꯃꯣꯠ ꯇꯧꯕ ꯃꯇꯝꯗ ꯃꯥꯅ, ꯍꯥꯏꯗꯤ ꯑꯩꯈꯣꯏ ꯏꯁꯥꯃꯛꯀꯤ ꯚꯤꯗꯤꯑꯣꯒ ꯁꯣ ꯇꯧꯔꯒ ꯎꯠꯄ, ꯑꯗꯩꯗꯤ ꯃꯥꯒꯤ ꯚꯤꯗꯤꯑꯣꯗ ꯑꯩꯈꯣꯏꯒꯤ ꯚꯤꯗꯤꯑꯣꯁꯤꯕꯨ ꯁꯣ ꯇꯧꯔꯒ ꯎꯠꯄ ꯏꯅꯥꯎ ꯕꯤꯖꯦꯟ ꯍꯣꯏ, ꯃꯥ ꯌꯥꯝ ꯋꯥꯅ, ꯃꯥꯁꯨ ꯌꯥꯝ ꯋꯥꯅ ꯍꯣꯠꯅꯖꯔꯤꯀꯣ꯫ ꯉꯔꯥꯡ, ꯉꯁꯤꯒꯤ ꯂꯥꯁ ꯚꯤꯗꯤꯑꯣ ꯑꯞꯂꯣꯗ ꯇꯧꯔꯛꯏꯗꯨꯁꯨ ꯌꯦꯡꯉꯨꯅꯦ, ꯑꯍꯤꯡ, ꯅꯤꯡꯊꯝꯊꯥꯒꯤ ꯅꯨꯡꯗꯥꯡꯁꯤꯗ ꯑꯍꯤꯡ ꯄꯨꯡ 1 ꯀꯥꯏꯁꯦ, ꯑꯁꯤꯗ ꯚꯤꯗꯤꯑꯣ ꯁꯦꯝꯃꯒ ꯊꯥꯒꯠꯂꯛꯄꯁꯦ ꯑꯗꯨꯛꯀꯤ ꯃꯇꯤꯛ ꯑꯔꯥꯏꯕꯗꯤ ꯅꯠꯇꯦ꯫ ꯑꯗꯨꯗ ꯍꯥꯏꯗꯤ ꯃꯌꯥꯝꯅ ꯕꯦꯗ ꯀꯃꯦꯟꯠꯀ ꯄꯤꯕꯤꯗꯅ ꯀꯔꯦꯝ ꯀꯊꯥꯏ ꯇꯧꯗꯅ ꯇꯧꯕꯗꯣ ꯑꯩꯗꯤ ꯁꯥꯊꯤꯅ ꯁꯥꯎꯅꯤꯡꯉꯦ꯫ ꯃꯌꯥꯝ ꯀꯃꯦꯟꯠꯁ ꯄꯥꯊꯣꯛꯆꯔꯒꯦ꯫ ꯇꯥꯃꯤꯟꯅꯔꯁꯦ꯫ ꯕꯦꯗ ꯀꯃꯦꯟꯠꯁ ꯈꯔ ꯂꯥꯛꯑꯦꯕꯀꯣ, ꯍꯟꯗꯛꯀꯤ ꯄ꯭ꯔꯦꯡꯛꯀꯤ ꯚꯤꯗꯤꯑꯣꯗꯨꯗ ꯕꯦꯗ ꯀꯃꯦꯟꯠꯁ ꯈꯔ ꯂꯥꯛꯑꯦ꯫ ꯑꯗꯨꯗꯤ ꯑꯗꯨꯒꯤ ꯀꯃꯦꯟꯠꯁꯤꯡꯗꯣ ꯑꯩ ꯄꯥꯊꯣꯛꯆꯔꯔꯣꯏꯒꯦ꯫ ꯉꯁꯤꯁꯦ ꯄꯥꯔꯛꯀꯅꯤ, ꯑꯩ ꯅꯣꯡꯃ ꯄꯥꯔꯛꯀꯦꯕꯀꯣ꯫ ꯑꯗꯣ ꯉꯁꯤꯗꯤ ꯄꯥꯊꯣꯛꯆꯔꯣꯏꯒꯦ꯫ ꯀꯩꯒꯤꯅꯣ ꯍꯥꯏꯗꯤ ꯉꯁꯤꯁꯤꯗꯤ ꯑꯩꯒꯤ 1K, 2K ꯌꯧꯕꯒꯤ ꯌꯥꯝꯅ ꯅꯨꯡꯉꯥꯏꯈ꯭ꯔꯕ ꯅꯨꯃꯤꯠꯅꯦꯕꯀꯣ꯫ ꯑꯁꯤꯒꯤ ꯅꯨꯃꯤꯠꯁꯤꯒ ꯑꯁꯤꯒꯨꯝꯕ ꯕꯦꯗ ꯀꯃꯦꯟꯠꯁꯤꯅ ꯑꯩꯒꯤ ꯕꯦꯗ ꯂꯛ ꯑꯣꯏꯒꯗꯕ ꯑꯗꯨꯒꯨꯝꯕ, ꯍꯥꯏꯗꯤ ꯃꯪꯒꯣꯜ ꯑꯣꯏꯔꯣꯏꯗꯕ ꯀꯃꯦꯟꯠꯁꯤꯡꯁꯦ ꯑꯩ ꯄꯥꯊꯣꯛꯅꯤꯡꯗꯦꯕꯀꯣ꯫ ꯑꯗꯣ ꯁꯣꯏꯗꯅ ꯑꯩ ꯕꯦꯗ ꯀꯃꯦꯟꯠꯁ ꯈꯔꯁꯤꯁꯨ ꯑꯩ ꯄꯥꯊꯣꯛꯆꯔꯛꯀꯅꯤ꯫ ꯉꯥꯏꯕꯤꯌꯣ, ꯕꯦꯗ ꯀꯃꯦꯟꯠꯁ ꯄꯤꯕꯤꯔꯤꯕ ꯏꯆꯤꯜ ꯏꯅꯥꯎꯁꯤꯡ, ꯑꯩ ꯅꯣꯡꯃ ꯄꯥꯊꯣꯛꯆꯔꯛꯀꯦ꯫ ꯑꯁꯣꯝꯒꯤ ꯀꯃꯦꯟꯠꯁꯤꯡꯁꯤꯒ ꯂꯣꯏꯅꯅ ꯑꯩꯒꯤꯁꯨ ꯐꯖꯈ꯭ꯔꯕ ꯄꯥꯎꯈꯨꯝ ꯈꯔ ꯄꯤꯖꯔꯛꯀꯦꯕꯀꯣ꯫ ꯑꯗꯣ ꯉꯁꯤꯒꯤ ꯑꯣꯏꯅꯗꯤ ꯑꯩ ꯈ꯭ꯋꯥꯏꯗꯒꯤ ꯅꯨꯡꯉꯥꯏꯕ ꯅꯨꯃꯤꯠ, ꯈ꯭ꯋꯥꯏꯗꯒꯤ, ꯀꯔꯤ ꯍꯥꯏꯅꯤ, ꯅꯨꯡꯉꯥꯏꯕ ꯅꯨꯃꯤꯠ ꯑꯣꯏꯕꯅꯤꯅꯀꯣ, ꯑꯩꯒꯤ ꯅꯨꯡꯁꯤ ꯅꯨꯡꯁꯤꯕ ꯏꯆꯤꯜ ꯏꯅꯥꯎꯅ ꯄꯤꯕꯤꯔꯛꯄ ꯀꯃꯦꯟꯠꯁ ꯈꯔꯁꯦ ꯑꯣꯏꯅ ꯄꯥꯊꯣꯛꯆꯔꯒꯦ꯫ ꯑꯗꯨꯗꯤ ꯄꯥꯕ ꯍꯧꯖꯔꯛꯑꯒꯦ꯫ ꯑꯗꯣ ꯀꯃꯦꯟꯠꯁꯦ ꯁꯨꯃꯥꯏꯅ ꯇꯧꯔꯁꯦ ꯃꯌꯥꯝ, ꯑꯩ ꯍꯥꯟꯅꯒꯤ ꯀꯃꯦꯟꯠꯁꯤꯡꯗꯣ ꯌꯥꯝꯅ ꯂꯧꯈꯠꯆꯔꯔꯣꯏꯒꯦ꯫ ꯑꯗꯣ ꯍꯟꯗꯛ ꯄ꯭ꯔꯦꯡꯛꯁꯤꯒ ꯂꯥꯛꯄ ꯀꯃꯦꯟꯠꯁꯤꯡꯁꯦ ꯑꯣꯏꯅ ꯑꯩ ꯂꯧꯈꯠꯆꯔꯒꯦꯕꯀꯣ꯫ ꯁꯤꯗꯒꯤ ꯑꯗꯨꯝ ꯍꯧꯔꯛꯑꯒꯦ꯫ ꯑꯍꯥꯟꯕꯗ ꯑꯩꯅ ꯂꯧꯈꯠꯆꯗꯣꯏꯁꯦ, ꯂꯩꯁꯦꯝꯕ ꯅꯤꯉꯣꯝꯕꯝ ꯍꯥꯏꯌꯦꯀꯣ, ꯂꯩꯁꯦꯝꯕ ꯅꯤꯉꯣꯝꯕꯝ ꯍꯥꯏꯕꯀꯣ꯫ ꯃꯥ ꯍꯥꯏꯌꯦ, "ꯄ꯭ꯔꯦꯡꯛ ꯌꯥꯝ ꯅꯨꯡꯉꯥꯏ, ꯐꯨꯜ ꯁꯞꯄꯣꯔꯠ, ꯏꯌꯥꯝꯕ, ꯏꯇꯩꯃ ꯄꯨꯟꯁꯤ ꯆꯨꯞꯄ ꯅꯨꯡꯁꯤꯅꯅ ꯂꯩꯃꯤꯟꯅꯧ" ꯍꯥꯏꯅ ꯍꯥꯏꯀꯣ꯫ Thank you, thank you bro. ꯑꯩꯈꯣꯏ ꯍꯧꯖꯤꯛꯁꯨ ꯅꯨꯡꯁꯤꯅꯅ ꯂꯩꯃꯤꯟꯅꯔꯤ, ꯑꯗꯨꯒ ꯄꯨꯟꯁꯤ ꯆꯨꯞꯄ ꯑꯩꯈꯣꯏ ꯁꯨꯃꯥꯏꯅ ꯁꯨꯝ ꯅꯨꯡꯁꯤꯅꯅ ꯑꯩꯈꯣꯏ ꯂꯩꯃꯤꯟꯅꯖꯒꯦ꯫ Thank you, ꯌꯥꯝ ꯁꯞꯄꯣꯔꯠ ꯇꯧꯕꯤꯕꯒꯤꯗꯃꯛꯇ ꯍꯟꯅ ꯍꯟꯅ ꯊꯥꯒꯠꯆꯔꯤ꯫ ꯁꯔꯥꯟꯁ ꯒꯦꯂꯔꯤꯅ ꯍꯥꯏꯀꯣ, "ꯄ꯭ꯔꯦꯡꯛꯁꯦ ꯌꯥꯝꯅ ꯅꯨꯡꯉꯥꯏ, ꯀꯪꯒ꯭ꯔꯦꯆꯨꯂꯦꯁꯟꯁ, 1K, 2K, kidney ꯀꯌꯥꯝ ꯌꯣꯟꯈ꯭ꯔꯒꯦ?" ꯍꯥꯏꯌꯦꯀꯣ꯫ ꯃꯥꯁꯦ ꯑꯗꯨꯝ, ꯃꯥꯁꯦ ꯐꯥꯒꯤ ꯇꯧꯔꯛꯏꯅꯦꯕ ꯃꯥꯁꯨꯀꯣ꯫ ꯑꯗꯣ ꯑꯩꯈꯣꯏ ꯗꯥ ꯌꯥꯝ ꯍꯥꯏꯒꯜꯂꯦꯕ, ꯖꯍꯥ ꯑꯃ ꯇꯧꯕꯗ ꯑꯩꯅ ꯄꯣꯠ ꯑꯃ ꯑꯗꯨꯝ ꯂꯩꯅꯤꯡꯉꯤ ꯈꯣꯠꯅꯤꯡꯉꯦ ꯍꯥꯏꯔꯒ ꯑꯩꯅ ꯑꯗꯨꯝ ꯁꯥꯎꯒꯠꯄꯁꯤꯡꯗꯣ ꯃꯥ ꯑꯗꯨꯝ ꯍꯥꯏꯌꯦꯕ, "ꯀꯤꯗꯅꯤ ꯌꯣꯟꯒꯦ, ꯀꯤꯗꯅꯤ ꯌꯣꯟꯒꯦ" ꯌꯥꯝ ꯍꯥꯏꯌꯦꯕꯀꯣ꯫ ꯀꯤꯗꯅꯤ ꯌꯣꯜꯂꯒ ꯂꯩꯕꯤꯗꯣꯏꯅꯤ ꯌꯥꯝ ꯁꯥꯎꯔꯒ ꯃꯥꯁꯦ ꯑꯗꯨꯝ ꯍꯥꯏꯌꯦꯕꯀꯣ꯫ ꯑꯗꯨꯒꯤꯅꯦ꯫ ꯍꯥꯏꯃꯟꯗꯅ ꯀꯤꯗꯅꯤ ꯅꯥꯔꯦ ꯍꯧꯖꯤꯛ꯫ ꯑꯗꯣ ꯃꯣꯃꯤꯇꯥ ꯋꯥꯏ, ꯌꯥꯝ ꯊꯥꯒꯠꯆꯔꯤ ꯏꯇꯥ꯫ ꯀꯩꯅꯣ ꯍꯥꯏꯗꯤ ꯃꯇꯝ ꯄꯨꯝꯅꯃꯛꯇ ꯑꯩꯒꯤ ꯚꯤꯗꯤꯑꯣ ꯈꯨꯗꯤꯡꯃꯛꯇ ꯀꯃꯦꯟꯠꯁ ꯂꯥꯛꯑꯦ꯫ ꯏꯇꯥꯒꯤ ꯌꯥꯝ ꯅꯨꯡꯁꯤꯀꯣ ꯁꯞꯄꯣꯔꯠ ꯇꯧꯕꯤꯕꯒꯤꯗꯃꯛꯇ꯫ "ꯄ꯭ꯔꯦꯡꯛꯁꯦ ꯈꯨꯃꯥꯟ ꯑꯃꯅꯤꯍꯦ" ꯍꯥꯏꯌꯦ꯫ Thank you ꯏꯇꯥ꯫ ST ꯃꯨꯛꯕꯥꯡ ꯕ꯭ꯔꯣꯁꯤꯅ ꯍꯥꯏꯔꯛꯑꯦꯕꯀꯣ, ꯄ꯭ꯔꯦꯡ ꯐꯖꯅ ꯅꯨꯡꯉꯥꯏ, ꯃꯩ ꯇꯥꯔꯦ, ꯑꯁꯦꯡꯕ ꯃꯥꯜꯂꯦ, ꯃꯊꯪꯒꯤ ꯚꯤꯗꯤꯑꯣ ꯉꯥꯏꯖꯔꯤ ꯍꯥꯏꯀꯣ꯫ Thank you bro. ꯃꯊꯪꯒꯤ ꯚꯤꯗꯤꯑꯣ ꯉꯥꯏꯕꯤꯌꯣ, ꯅꯨꯡꯉꯥꯏ ꯅꯨꯡꯉꯥꯏꯕ ꯚꯤꯗꯤꯑꯣ ꯑꯗꯨꯝ ꯑꯩꯈꯣꯏ ꯁꯦꯝꯅꯕ ꯍꯣꯠꯅꯖꯔꯛꯀꯦ꯫ ꯁꯨꯆꯤꯇ꯭ꯔꯥ ꯑꯌꯦꯛꯄꯝ, ꯁꯨꯆꯤꯇ꯭ꯔꯥ ꯑꯌꯦꯛꯄꯝ ꯍꯥꯏꯁꯦ ꯑꯩ ꯀꯩ ꯍꯥꯏꯅꯤ, ꯁꯨꯆꯤꯇ꯭ꯔꯥ ꯑꯌꯦꯛꯄꯝ, ꯅꯪ ꯑꯩꯒꯤ ꯆꯦꯅꯦꯜꯁꯦ ꯅꯪꯅ ꯌꯥꯝ ꯁꯞꯄꯣꯔꯠ ꯇꯧꯋꯤꯀꯣ꯫ ꯅꯪ ꯑꯩꯒꯤ ꯏꯈꯥ ꯑꯣꯏꯔꯝꯒꯅꯤ, ꯆꯤꯆꯦ ꯆꯤꯆꯦ ꯍꯥꯏꯔꯛꯄꯅꯤꯅꯀꯣ, ꯑꯩ ꯏꯅꯥꯎꯅꯤꯀꯣ꯫ ꯑꯗꯣ ꯅꯪ ꯌꯥꯝꯅ ꯑꯩꯈꯣꯏꯗ ꯁꯞꯄꯣꯔꯠ ꯇꯧꯋꯦ ꯑꯩꯈꯣꯏꯒꯤ ꯆꯦꯅꯦꯜꯁꯦ꯫ ꯀꯩꯅꯣ, ꯚꯤꯗꯤꯑꯣ ꯈꯨꯗꯤꯡꯒꯤ ꯅꯪ ꯀꯃꯦꯟꯁ ꯇꯧꯔꯛꯑꯦꯕꯀꯣ꯫ ꯑꯗꯣ ꯑꯩ ꯅꯪꯒꯤ ꯀꯃꯦꯟꯁꯁꯦ ꯄꯥꯗ꯭ꯔꯤꯉꯩꯗꯅꯦ, ꯑꯩ ꯅꯪ ꯃꯊꯪ ꯑꯩꯒꯤ ꯉꯁꯤꯒꯤ ꯚꯤꯗꯤꯑꯣꯁꯤꯒ ꯅꯪꯅ ꯀꯃꯦꯟꯇ ꯍꯥꯏꯕꯤꯔꯛꯑꯣꯕꯀꯣ, ꯅꯪꯁꯦ ꯀꯗꯥꯏꯒꯤꯅꯣ, ꯀꯔꯝꯕ ꯃꯐꯝꯒꯤꯅꯣ, ꯀꯗꯥꯏꯒꯤꯅꯣ, ꯀꯗꯥꯏꯗ ꯂꯩꯕꯒꯦ, ꯑꯗꯣ ꯑꯝꯇꯪ ꯅꯪ ꯍꯥꯏꯕꯤꯔꯛꯑꯣ, ꯑꯩ ꯅꯪꯒ ꯑꯝꯇꯪ ꯎꯅꯅꯤꯡꯉꯦ꯫ Thank you ꯅꯪꯅ ꯁꯞꯄꯣꯔꯠ ꯇꯧꯕꯤꯕꯒꯤꯗꯃꯛꯇ꯫ ꯑꯗꯨꯒ ꯅꯪꯒꯤ ꯀꯩꯅꯣꯁꯦ ꯄꯥꯊꯣꯛꯆꯔꯛꯀꯦ ꯑꯩ꯫ ꯃꯥꯅ ꯍꯥꯏꯔꯛꯑꯦꯀꯣ, "ꯑꯣꯏꯃꯥ, ꯁꯤꯔꯦꯍꯦ ꯅꯣꯛꯄꯗ꯫ ꯆꯦꯒꯤ ꯄ꯭ꯔꯦꯡꯁꯦ ꯁꯥꯊꯤꯅ ꯅꯨꯡꯉꯥꯏ, ꯌꯥꯝꯅ ꯍꯩ ꯄ꯭ꯔꯦꯡ ꯇꯧꯕ ꯆꯦ꯫ ꯀꯣꯡꯒ꯭ꯔꯦꯆꯨꯂꯦꯁꯟꯁ, 2K subscriber, ꯁꯤꯌꯔꯁꯨ ꯇꯧꯔꯦ" ꯍꯥꯏꯌꯦ꯫ Thank you, thank you sister, thank you. ꯑꯩꯈꯣꯏꯕꯨ ꯁꯞꯄꯣꯔꯠ ꯇꯧꯕꯤꯕꯒꯤꯗꯃꯛꯇ, ꯁꯤꯌꯔ ꯇꯧꯕꯤꯕꯒꯤꯗꯃꯛꯇ, ꯌꯥꯝ ꯊꯤꯅ, ꯌꯥꯝ ꯁꯥꯊꯤꯅ ꯏꯅꯥꯎꯕꯨ, ꯀꯩ ꯍꯥꯏꯅꯤ, ꯅꯨꯡꯁꯤꯕ ꯐꯣꯡꯗꯣꯛꯆꯔꯤ꯫ ꯔꯥꯖ ꯈꯨꯟꯗꯣꯡꯕꯝ ꯍꯥꯏꯀꯣ, ꯃꯥꯅ ꯍꯥꯏ, "ꯅꯨꯡꯁꯤ ꯋꯥꯔꯤ ꯁꯥꯕꯗꯨ ꯏꯃꯨꯡ ꯃꯅꯨꯡꯒꯤ ꯄ꯭ꯔꯣꯕ꯭ꯂꯦꯝ ꯈꯔ ꯂꯩꯕꯁꯦ ꯈꯪꯕ ꯉꯝꯃꯤ꯫ ꯄ꯭ꯔꯦꯡ ꯑꯣꯏꯔꯁꯨ ꯏꯆꯦ, ꯏꯌꯥꯝꯕ ꯅꯣꯏ ꯏꯃꯨꯡꯁꯦ ꯅꯨꯡꯉꯥꯏꯅ ꯄꯩꯁꯥ ꯄꯥꯏꯕ ꯑꯣꯏꯕ ꯑꯣꯏꯔꯁꯅꯨ, ꯍꯣꯠꯅꯕꯗꯤ ꯂꯦꯞꯄꯤꯒꯅꯨ" ꯍꯥꯏ꯫ ꯍꯣꯏ, ꯏꯃꯨꯡ ꯃꯅꯨꯡꯒꯤ ꯀꯩꯅꯣꯁꯤꯗꯤ ꯁꯨꯝ ꯑꯩꯗꯤ ꯐꯅ ꯅꯨꯡꯉꯥꯏꯕ ꯏꯃꯨꯡ ꯑꯣꯏꯔꯒꯁꯨ, ꯈꯔ ꯈꯔꯗꯤ ꯁꯨꯝ ꯂꯩꯅꯔꯝꯒꯅꯤ꯫ ꯀꯩꯒꯨꯝꯕ ꯄꯦꯟꯕ ꯃꯤꯑꯣꯏꯕꯒꯤ ꯄꯨꯟꯁꯤꯅꯤꯀꯣ, ꯄꯦꯟꯗꯕꯁꯨ ꯃꯌꯥꯝ ꯂꯩꯔꯝꯒꯅꯤꯀꯣ꯫ ꯑꯗꯨꯗ ꯁꯨꯝ ꯈꯔ ꯀꯩꯅꯣ ꯇꯧꯔꯝꯒꯅꯤ꯫ ꯑꯗꯣ ꯑꯩꯈꯣꯏꯒꯤ ꯍꯟꯗꯛꯀꯤꯁꯤꯗꯤꯀꯣ, ꯃꯥ ꯇꯁꯦꯡꯅꯃꯛꯀꯤꯗꯤ ꯃꯥ ꯑꯩꯉꯣꯟꯗ ꯀꯔꯤꯒꯨꯝꯕ ꯄꯣꯠ ꯑꯃ, ꯑꯆꯧꯕ ꯄꯣꯠ, ꯑꯇꯥꯡꯕ ꯄꯣꯠ ꯑꯃ ꯂꯩꯕꯁꯦ ꯑꯩꯉꯣꯟꯗ ꯀꯔꯛ ꯇꯛꯇꯅ ꯅꯤꯡꯉꯥꯏ ꯇꯧꯗꯦꯕꯀꯣ꯫ ꯑꯗꯣ ꯅꯍꯥꯟ ꯑꯩ ꯏꯁꯥ ꯏꯇꯣꯝꯇ ꯁꯨꯝ ꯉꯛꯆꯕ ꯍꯥꯏꯇꯥꯔꯦ, ꯃꯥꯅ ꯑꯗꯨꯃꯥꯏꯅꯒ ꯁꯨꯝ ꯁꯨꯔꯨ ꯇꯧꯔꯛꯄꯗꯣ꯫ ꯑꯗꯣꯅꯦ, ꯑꯗꯣ ꯍꯣꯏ, ꯑꯩꯈꯣꯏ ꯅꯥꯗ ꯌꯦꯛꯇꯅ ꯄꯩꯁꯥ ꯌꯥꯝꯅ ꯄꯥꯏꯕ ꯍꯥꯏꯕꯗꯨꯗꯤ, ꯍꯣꯏ, ꯄꯥꯏꯅꯤꯡꯉꯤ, ꯄꯨꯝꯅꯃꯛꯁꯨ ꯄꯩꯁꯥ ꯄꯥꯏꯅꯤꯡꯉꯤꯀꯣ꯫ ꯑꯗꯣ ꯑꯩꯅ ꯏꯁꯣꯔꯗꯁꯨ ꯕꯣꯔ ꯅꯤꯕ ꯃꯇꯝꯗ ꯑꯩ ꯁꯦꯟ ꯄꯥꯏꯖꯒꯦꯅ ꯅꯤꯗꯦꯀꯣ, ꯅꯥꯗ ꯌꯦꯛꯇꯅ ꯏꯃꯨꯡ ꯃꯅꯨꯡ ꯁꯥꯟꯇꯤ ꯑꯣꯏꯅ ꯍꯤꯡꯍꯟꯕ ꯍꯥꯏꯅ ꯑꯩ ꯕꯣꯔ ꯅꯤꯖꯩ꯫ Thank you, thank you bro. ꯁꯨꯁꯥꯟ ꯕ꯭ꯂꯣꯛꯅ ꯍꯥꯏ, "ꯆꯦ, 1K ꯌꯥꯡꯅ ꯌꯧꯔꯣꯀꯣ, ꯀꯣꯡꯒ꯭ꯔꯦꯠꯁ" ꯍꯥꯏꯅ ꯏꯔꯦꯀꯣ꯫ ꯑꯩ 1K ꯌꯧꯔꯝꯗꯥꯏꯒꯤ ꯑꯣꯏꯔꯝꯒꯅꯤ ꯍꯥꯏꯕꯁꯦ꯫ Thank you bro, thank you. ꯑꯩ 1Kꯗꯒꯤ 2K ꯌꯧꯖꯔꯦ ꯕ꯭ꯔꯣ꯫ ꯕ꯭ꯔꯣ ꯍꯣꯏꯅ ꯃꯌꯥꯝꯅ ꯑꯩꯕꯨ ꯁꯞꯄꯣꯔꯠ ꯇꯧꯕꯤꯕꯗꯒꯤ ꯑꯩ ꯁꯤꯒꯤ ꯐꯤꯕꯝꯁꯦ ꯌꯧꯔꯛꯄꯅꯦ꯫ Thank you so much. Binod ꯂꯥꯏꯅ ꯍꯥꯏ, "ꯍꯦꯄꯤ ꯐꯦꯃꯤꯂꯤ, ꯅꯥꯏꯁ" ꯍꯥꯏ꯫ Thank you. ꯊꯣꯏꯕꯤ, "ꯗꯗꯥ ꯏꯅꯝꯃ, ꯉꯁꯤꯅ ꯑꯍꯥꯟꯕ ꯌꯦꯡꯖꯕꯅꯦ, ꯌꯥꯝ ꯅꯨꯡꯉꯥꯏꯌꯦ, ꯂꯥꯏꯛ ꯇꯧꯖꯔꯦ" ꯍꯥꯏ꯫ ꯊꯥꯒꯠꯆꯔꯤ꯫ ꯃꯊꯪꯗꯁꯨ ꯌꯦꯡꯕꯤꯌꯨ, ꯃꯊꯪꯗꯁꯨ ꯁꯞꯄꯣꯔꯠ ꯇꯧꯕꯤꯌꯨ, ꯁꯤꯌꯔꯁꯨ ꯇꯧꯕꯤꯌꯨ꯫ ꯅꯨꯡꯉꯥꯏ ꯅꯨꯡꯉꯥꯏꯕ ꯚꯤꯗꯤꯑꯣ ꯑꯗꯨꯒ ꯍꯧꯖꯤꯛꯅ ꯊꯥꯒꯠꯆꯅꯕ ꯍꯣꯠꯅꯖꯔꯛꯀꯦ꯫ ꯁꯟꯖꯅꯥ ꯁꯥꯄꯝ, ꯀꯩ ꯍꯥꯏꯕ, "ꯂꯥꯛꯑꯣ, ꯂꯥꯛꯑꯣ, ꯂꯩꯕꯤꯔꯒꯦ, ꯂꯥꯛꯑꯣ꯫ ꯌꯥꯝ ꯅꯨꯡꯁꯤꯌꯦ ꯏꯇꯩꯁꯦ, ꯌꯥꯝ ꯅꯨꯡꯁꯤꯖꯕ ꯃꯥꯜꯂꯦ ꯏꯆꯦꯁꯦ, ꯏꯇꯩꯅ, ꯑꯗꯒꯤ ꯀꯩ ꯍꯥꯏꯕ, ꯐꯨꯐꯝꯐꯧ ꯌꯥꯎꯗꯦ ꯍꯥꯏꯁꯤꯅꯤ" ꯍꯥꯏ꯫ ꯃꯥ ꯅꯣꯛꯂꯛꯏꯅꯦꯕꯀꯣ꯫ ꯀꯩ ꯍꯥꯏꯅꯤ, ꯌꯥꯝ ꯂꯨꯅ ꯇꯧꯋꯦ ꯑꯩꯈꯣꯏ ꯗꯥꯅ ꯑꯩꯉꯣꯟꯗ ꯌꯥꯝ ꯂꯨꯅ ꯇꯧꯋꯦ꯫ ꯍꯥꯏꯅꯤꯡꯉꯥꯏ ꯂꯩꯇꯦ, ꯌꯥꯝ ꯂꯨꯅ ꯇꯧꯋꯦ ꯃꯥ ꯑꯩꯉꯣꯟꯗ꯫ ꯌꯥꯝ ꯌꯥꯝ ꯍꯥꯏꯗꯤ ꯅꯨꯡꯁꯤꯕ ꯍꯥꯏꯇꯥꯔꯦ, ꯌꯥꯝ ꯅꯨꯡꯁꯤ ꯑꯩ꯫ ꯁꯤꯗꯅ ꯑꯃ ꯍꯥꯏꯔꯦꯀꯣ, ꯂꯝꯕꯣꯏ ꯑꯦꯂꯥꯝ ꯍꯥꯏꯌꯦ, "ꯈꯔ ꯇꯣꯏꯅ, ꯈꯔ ꯇꯣꯏꯅ ꯁꯤꯁꯇꯔ ꯕ꯭ꯔꯗꯔ ꯑꯅꯤꯃꯛ ꯌꯥꯝ ꯌꯥꯝ ꯌꯥꯝꯅ ꯅꯨꯡꯉꯥꯏ, ꯅꯁꯛ ꯑꯣꯟꯊꯣꯛꯅ ꯐꯖꯈ꯭ꯔꯦ, ꯅꯣꯏꯅꯤꯃꯛ ꯌꯥꯝ ꯍꯩꯌꯦ ꯄ꯭ꯔꯦꯡꯛ ꯇꯧꯕ" ꯍꯥꯏ꯫ ꯑꯩꯈꯣꯏ ꯁꯛ ꯀꯩꯁꯨ ꯐꯖꯗꯕꯅꯤꯗ꯫ ꯑꯩꯈꯣꯏ ꯁꯛ ꯀꯩꯁꯨ ꯐꯖꯗꯦꯕꯀꯣ꯫ ꯀꯦꯃꯦꯔꯥꯅ ꯐꯖꯈꯤꯕ ꯑꯣꯏꯔꯝꯒꯅꯤ꯫ ꯑꯩꯈꯣꯏ ꯀꯩꯁꯨ ꯐꯖꯕ ꯅꯠꯇꯦ ꯁꯛꯁꯦ꯫ Thank you bro, ꯑꯩꯈꯣꯏꯕꯨ ꯁꯞꯄꯣꯔꯠ ꯇꯧꯕꯤꯕꯒꯤꯗꯃꯛꯇ thank you so much. ꯑꯗꯩꯗꯤ ꯑꯩ ꯑꯃꯨꯛ ꯄꯥꯊꯣꯛꯆꯔꯒꯦꯀꯣ ꯀꯃꯦꯟꯁꯦ꯫ ꯑꯩꯈꯣꯏ ꯗꯥ ꯑꯃꯨꯛ ꯄꯥꯔꯒꯦ, ꯑꯩ ꯄꯥꯊꯣꯛꯄꯤꯔꯒꯦ꯫ ꯕꯤꯀ꯭ꯔꯝ ꯁꯤꯡꯍ, ꯑꯩꯒꯤꯗꯤ ꯏꯆꯟꯒꯤ ꯏꯆꯟ ꯅꯨꯄꯥꯅꯤ꯫ ꯑꯩꯈꯣꯏ ꯑꯩꯗꯤ ꯏꯆꯟꯅꯨꯄꯤꯒꯤ ꯑꯩꯈꯣꯏ ꯈꯥꯇꯣꯟꯒꯤ ꯃꯆꯥꯅꯨꯄꯤ ꯂꯧꯔꯤꯅꯤꯀꯣ ꯃꯥꯅ꯫ ꯑꯩꯒꯤ ꯏꯆꯟ ꯅꯨꯄꯥꯅ ꯍꯥꯏꯔꯤꯁꯦ, "ꯄ꯭ꯔꯦꯡꯁꯦ ꯁꯃꯥꯖꯀꯤ ꯑꯁꯦꯡꯕ ꯏꯃꯨꯡ ꯃꯅꯨꯡꯒꯤ ꯃꯇꯩ ꯃꯅꯥꯎ ꯋꯥꯔꯤ ꯌꯥꯝꯅ ꯌꯥꯎꯏ꯫ ꯍꯔꯥꯎ ꯍꯔꯥꯎ ꯂꯩꯃꯤꯟꯅꯧ ꯏꯆꯦꯒ ꯏꯕꯥꯏꯒ ꯑꯉꯥꯡꯁꯤꯡꯒ" ꯍꯥꯏꯅ ꯍꯥꯏꯕꯤꯔꯛꯏꯀꯣ꯫ ꯕꯤꯀ꯭ꯔꯝ, ꯀꯩ ꯍꯥꯏꯅꯤ, ꯅꯪꯅ ꯑꯩꯒꯤ ꯀꯩꯅꯣꯁꯦ, ꯆꯦꯅꯦꯜꯁꯦ ꯅꯪꯅ ꯍꯧꯕꯗꯒꯤꯅ ꯉꯁꯤ ꯐꯥꯎꯕꯗ ꯑꯩꯒꯤ ꯆꯦꯅꯦꯜꯁꯤꯗ ꯅꯪꯅ ꯁꯞꯄꯣꯔꯠ ꯇꯧꯔꯒ ꯂꯥꯛꯑꯦ꯫ ꯌꯥꯝ ꯅꯨꯡꯉꯥꯏꯀꯣ ꯅꯪꯅ ꯑꯩꯕꯨ ꯁꯞꯄꯣꯔꯠ ꯇꯧꯕꯤꯕꯁꯦ꯫ ꯑꯗꯨꯒ ꯅꯨꯡꯁꯤ ꯅꯨꯡꯁꯤꯕ ꯀꯃꯦꯟꯁ ꯃꯌꯥꯝ ꯑꯃꯁꯨ ꯅꯪ ꯄꯤꯔꯛꯑꯦ ꯑꯩꯉꯣꯟꯗ꯫ ꯑꯗꯣ ꯊꯥꯒꯠꯆꯔꯤ꯫ ꯑꯗꯨꯒ ꯆꯨꯝꯃꯦ, ꯑꯩꯒꯤ ꯅꯍꯥꯟꯒꯤ ꯄ꯭ꯔꯦꯡꯛꯇꯣ ꯑꯩꯅꯅꯦ ꯀꯩꯅꯣ ꯇꯧꯕꯅꯦꯕꯀꯣ, ꯍꯥꯏꯗꯤ ꯑꯩꯈꯣꯏꯒꯨꯝꯕ ꯍꯥꯏꯇꯥꯔꯦꯅꯦ, ꯑꯩꯈꯣꯏꯁꯨ ꯍꯦꯟꯅ ꯄꯩꯁꯥ ꯄꯥꯏꯕ ꯅꯠꯆꯗꯦꯀꯣ꯫ ꯑꯩꯈꯣꯏꯒꯨꯝꯕ ꯍꯥꯏꯗꯤ ꯁꯦꯠꯇꯤ ꯁꯦꯠꯆꯅꯤꯡꯕ ꯂꯩꯇ꯭ꯔꯅꯦ, ꯑꯃꯈꯛ ꯑꯩꯈꯣꯏꯒꯤ ꯄꯩꯁꯥꯗꯤ ꯍꯥꯏꯗꯤ ꯄꯨꯊꯣꯛꯑꯒꯗꯤ ꯍꯦꯛ ꯂꯩꯖꯕꯗꯤ ꯉꯝꯖꯗꯕ, ꯑꯁꯤꯒꯨꯝꯕ ꯍꯧꯖꯤꯛꯀꯥꯟꯁꯤꯗꯤ ꯄꯣꯠ ꯌꯥꯝ ꯇꯥꯡꯈ꯭ꯔꯦꯗꯅꯀꯣ꯫ ꯑꯩꯈꯣꯏꯅ ꯏꯅꯤꯡꯉꯤꯕ ꯐꯤꯔꯣꯟꯁꯦ ꯑꯃ ꯑꯃꯁꯦ꯫ ꯑꯗꯣ ꯑꯗꯨꯗꯣ ꯀꯩꯅꯣ ꯍꯥꯏꯗꯤ ꯑꯩꯈꯣꯏꯅ ꯗꯥ ꯍꯣꯏꯗ ꯍꯥꯏꯗꯤ ꯑꯩꯅ ꯐꯣꯔꯁ ꯇꯧꯔꯒ ꯂꯩꯕꯤꯗ ꯌꯥꯗꯦ, ꯑꯃ ꯑꯃ ꯍꯥꯏꯅ ꯑꯩꯈꯣꯏꯅ ꯃꯣꯏꯗ ꯑꯅꯣꯏ ꯇꯧꯔꯒ, ꯃꯣꯏꯅ ꯃꯀꯣꯛ ꯁꯥꯖꯕꯗꯣ, ꯃꯀꯣꯛ ꯌꯥꯝ, ꯃꯣꯏꯁꯨ ꯂꯩꯅꯤꯡꯉꯤꯅꯤ, ꯃꯇꯨꯗ ꯁꯦꯠꯍꯟꯅꯤꯡꯗꯕ ꯂꯩꯇꯦ ꯅꯠꯇ꯭ꯔꯅꯦ? ꯁꯤꯍꯟꯅꯤꯡꯉꯤꯅꯤ, ꯆꯥꯍꯟꯅꯤꯡꯉꯤꯅꯤ ꯃꯣꯏꯁꯨ꯫ ꯑꯗꯣ ꯍꯥꯏꯗꯤ ꯑꯩꯈꯣꯏꯅ ꯑꯩꯒꯤ ꯍꯁꯕꯦꯟꯗꯨꯒꯤ ꯃꯥꯒꯤ ꯁꯦꯟꯊꯣꯛꯀꯤ ꯃꯇꯨꯡ ꯏꯟꯅ ꯑꯩꯈꯣꯏꯅ ꯁꯦꯠꯆ ꯆꯥꯖꯒꯗꯕꯅꯦꯕ꯫ ꯑꯗꯨ ꯅꯠꯇꯕꯤꯗ ꯑꯩꯈꯣꯏꯅ ꯑꯗꯨ ꯁꯦꯠꯅꯤꯡꯉꯤ ꯆꯥꯅꯤꯡꯉꯤ ꯍꯥꯏꯅ ꯃꯣꯏꯗ ꯅꯤꯡꯉꯥꯏ ꯇꯧꯔꯒ ꯃꯣꯏꯅ ꯀꯣꯛ ꯁꯥꯕꯗꯣ, ꯑꯗꯨꯗꯣ ꯑꯩꯅ ꯁꯃꯥꯖꯀꯤ ꯃꯤꯠꯌꯦꯡꯗꯁꯨ ꯈꯤꯇꯪ ꯍꯥꯏꯗꯤ ꯑꯗꯨꯗꯣ ꯈꯤꯇꯪꯁꯨ ꯎꯠꯅꯤꯡꯕꯒꯤꯁꯨ ꯑꯩꯅ ꯄ꯭ꯔꯦꯡꯛꯁꯦ ꯑꯩꯅ ꯋꯥꯈꯜꯁꯤꯒ ꯀꯣꯛꯁꯤꯒ ꯈꯜꯂꯒ ꯑꯗꯨꯃꯥꯏꯅꯁꯨ ꯑꯩꯅ ꯈꯜꯂꯒ ꯇꯧꯈꯤꯕꯅꯦꯕꯀꯣ꯫ ꯑꯗꯨꯅ ꯃꯌꯥꯝꯗ ꯑꯩꯅ ꯏꯆꯤꯟ ꯏꯅꯥꯎ ꯃꯌꯥꯝꯗ ꯑꯩꯅ ꯍꯥꯏꯖꯔꯤ ꯃꯗꯨꯗꯤ ꯀꯩꯅꯣ ꯍꯥꯏꯕꯗ, ꯑꯩꯒꯤ ꯍꯁꯕꯦꯟꯒꯤ ꯀꯦꯄꯥꯁꯤꯇꯤꯒꯤ ꯃꯇꯨꯡ ꯏꯟꯅ ꯑꯗꯨꯝ ꯁꯦꯠꯄꯤꯌꯣ ꯆꯥꯕꯤꯌꯣ꯫ ꯑꯩꯁꯨ ꯑꯩ ꯑꯩꯈꯣꯏ ꯗꯥꯗ ꯉꯁꯤ ꯐꯥꯎꯕꯗ ꯑꯩ ꯑꯍꯦꯟꯕ ꯃꯥꯅ ꯉꯝꯗꯕ ꯊꯕꯛ, ꯃꯥꯅ ꯉꯝꯃꯣꯏꯗꯕ, ꯑꯩ ꯁꯦꯠꯀꯦ ꯆꯥꯒꯦ ꯍꯥꯏꯅ ꯉꯁꯤꯁꯨ ꯑꯩ ꯉꯁꯤ ꯐꯥꯎꯕꯗ ꯑꯩ ꯍꯥꯏꯖꯗꯦ꯫ ꯑꯗꯨꯅ ꯃꯌꯥꯝꯅꯁꯨ ꯑꯗꯨꯃꯥꯏꯅ ꯈꯜꯂꯒ ꯑꯩꯒꯤ ꯍꯁꯕꯦꯟꯗꯨꯒꯤ ꯁꯦꯟꯊꯣꯛꯀꯤ ꯃꯇꯨꯡ ꯏꯟꯅ ꯇꯧꯕꯤꯌꯣꯕꯀꯣ꯫ ꯑꯗꯨ ꯑꯣꯏꯔꯒꯗꯤ ꯌꯥꯝꯅ ꯅꯨꯡꯉꯥꯏꯕ ꯏꯃꯨꯡ ꯑꯃ ꯑꯣꯏꯒꯅꯤ ꯍꯥꯏꯅ ꯍꯥꯏꯖꯅꯤꯡꯉꯦ꯫ Thank you very much, Bikram. ꯃꯊꯪꯗ ꯔꯦꯅꯨꯕꯂꯥ ꯁꯒꯣꯜꯁꯦꯝ, ꯌꯥꯝꯅ ꯅꯨꯡꯉꯥꯏꯌꯦ ꯍꯥꯏꯔꯦꯀꯣ꯫ Thank you, thank you so much. ꯑꯗꯩꯗꯤ ꯑꯁꯥꯝ ꯍꯣꯖꯥꯏ ꯃꯧ, ꯃꯥꯅ ꯍꯥꯏꯔꯛꯏꯁꯦ, "ꯑꯣꯏꯃꯥ, ꯑꯩ ꯁꯤꯔꯦ ꯅꯣꯛꯄꯗ, ꯕꯦꯁ ꯄ꯭ꯔꯦꯡꯛ ꯇꯥꯔꯦ, ꯁꯤꯡꯒ꯭ꯔꯥ ꯃꯥꯟꯕ ꯅꯨꯡꯁꯦ ꯎꯅꯤꯡꯉꯦ꯫" ꯑꯩ ꯅꯣꯡꯃ ꯎꯍꯜꯂꯛꯀꯦ, ꯁꯤꯡꯒ꯭ꯔꯥ ꯃꯥꯟꯕ ꯅꯨꯡꯗꯣ ꯑꯩ ꯅꯣꯡꯃ ꯁꯣꯏꯗꯅ ꯁꯤꯡꯒ꯭ꯔꯥ ꯃꯥꯟꯕ ꯅꯨꯡ ꯍꯥꯏꯁꯦ, ꯅꯨꯡ ꯑꯩꯈꯣꯏ ꯃꯆꯦꯠ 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 ꯅꯨꯡꯗꯨꯅꯦꯕ꯫ ꯑꯩꯈꯣꯏꯒꯤ ꯂꯝꯕꯤꯁꯦ, ꯑꯩꯈꯣꯏꯒꯤ ꯂꯝꯕꯤ ꯂꯩꯌꯦꯕꯀꯣ, ꯑꯩꯈꯣꯏ ꯂꯝꯕꯤꯁꯤꯒ ꯁꯥꯡꯅ ꯀꯤꯂꯣꯃꯤꯇꯔ 1ꯃꯨꯛ ꯑꯣꯏꯒꯗ꯭ꯔꯥ? 1ꯃꯨꯛ ꯑꯣꯏꯒꯅꯦꯕꯀꯣ꯫ ꯑꯩꯈꯣꯏꯒꯤ ꯁꯤꯡꯒ꯭ꯔꯥꯒꯤ ꯅꯨꯡꯁꯦ, ꯁꯤꯡꯒ꯭ꯔꯥ ꯃꯥꯟꯕ, ꯁꯤꯡꯒ꯭ꯔꯥꯒꯤ ꯃꯥꯒꯤ ꯅꯨꯡꯗꯨꯒꯤ ꯃꯑꯣꯡꯗꯣ ꯁꯤꯡꯒ꯭ꯔꯥꯒꯤ ꯃꯑꯣꯡꯅꯦꯕ꯫ ꯑꯗꯣ ꯒꯥꯔꯤꯗ ꯌꯥꯝ ꯁꯣꯛꯏꯗꯅꯀꯣ, ꯑꯗꯣ ꯑꯗꯨꯒꯤ ꯃꯥꯅ ꯁꯥꯎꯔꯒ ꯍꯥꯏꯈꯤꯕꯅꯦꯕ, ꯁꯤꯡꯒ꯭ꯔꯥ ꯃꯥꯟꯕ ꯅꯨꯡ ꯍꯥꯏꯅ꯫ ꯃꯊꯪꯗ MRM ꯕꯦꯃꯥ, "ꯐꯥꯔꯁ ꯚ꯭ꯌꯨ ꯐꯥꯔꯁ ꯀꯃꯦꯟꯠꯅꯦ ꯆꯦꯆꯦ, ꯆꯦꯆꯦꯒꯤ ꯗꯗꯥ ꯗꯗꯥꯁꯦ ꯌꯥꯝ ꯐꯩꯌꯦ ꯍꯥꯏꯔꯦ꯫ ꯑꯣ, thank you, thank you. Support ꯇꯧꯕꯤꯕꯒꯤꯗꯃꯛꯇ thank you. ꯐꯩ, ꯑꯩꯈꯣꯏ ꯗꯥꯗꯤ ꯌꯥꯝ ꯁꯥꯊꯤꯅ ꯐꯩ, ꯁꯥꯊꯤꯅ ꯐꯩ꯫ ꯃꯊꯪꯗ ꯑꯦꯟꯖꯦꯜ ꯑꯦꯟ ꯑꯗꯔꯁ ꯋꯥꯔꯜ, ꯚꯥꯏ, ꯏꯆꯦꯒꯤꯁꯦ ꯔꯥꯅꯤ ꯂꯩꯕꯤꯅꯕ ꯇꯧꯁꯤꯟꯅꯔꯝꯃꯤ꯫ ꯅꯠꯇꯦ, ꯅꯠꯇꯦ, ꯑꯩꯗꯤ ꯄ꯭ꯔꯦꯡꯛ ꯑꯣꯏꯅ ꯇꯧꯕꯅꯦꯕꯀꯣ꯫ ꯑꯗꯣ ꯑꯩ ꯂꯣꯏꯔꯒꯕꯨꯗꯤ ꯗꯗꯥꯗ ꯍꯥꯏꯌꯦꯕ, ꯃꯥꯅ ꯑꯣꯀꯦꯔ ꯍꯪꯉꯦꯕꯀꯣ, ꯑꯩꯈꯣꯏ ꯗꯥꯅ ꯂꯩꯕꯤꯅꯤ ꯍꯥꯏꯅ ꯍꯥꯏꯌꯦꯕꯀꯣ꯫ ꯕꯠ ꯑꯩ ꯌꯥꯝꯅ ꯑꯩ ꯂꯛꯖꯔꯤꯗ ꯉꯥꯎꯖꯗꯦꯕꯀꯣ꯫ ꯑꯩꯈꯣꯏ ꯗꯥꯅ ꯉꯝꯕ ꯀꯦꯄꯥꯁꯤꯇꯤꯒꯤ ꯃꯇꯨꯡ ꯏꯟꯅ ꯑꯩ ꯑꯗꯨꯝ ꯁꯦꯠꯀꯅꯤ, ꯆꯥꯒꯅꯤ꯫ Thank you so much. ꯃꯊꯪꯁꯤꯗꯤ ꯑꯩꯒꯤ ꯐꯦꯚꯣꯔꯥꯏꯠ ꯕ꯭ꯂꯣꯒꯔ ꯕꯦꯕꯤ ꯕ꯭ꯂꯣꯒ ꯕꯤꯖꯦꯟ ꯀꯣꯡꯒ꯭ꯔꯦꯆꯨꯂꯦꯁꯟ ꯇꯧꯔꯛꯑꯦ꯫ ꯑꯁꯤ ꯃꯃꯥꯡꯗꯁꯨ ꯃꯥ ꯀꯣꯡꯒ꯭ꯔꯦꯆꯨꯂꯦꯁꯟ ꯇꯧꯔꯛꯇ꯭ꯔꯤꯉꯩꯗꯁꯨ ꯀꯃꯦꯟ ꯄꯤꯔꯛꯈ꯭ꯔꯕꯅꯤ꯫ ꯀꯣꯡꯒ꯭ꯔꯦꯆꯨꯂꯦꯁꯟ ꯏꯆꯦ ꯏꯕꯥꯏ ꯍꯥꯏꯔꯦꯀꯣ꯫ Thank you, thank you. ꯅꯪꯒꯤꯁꯨ ꯕꯤꯖꯦꯟ꯫ ꯀꯣꯡꯒ꯭ꯔꯦꯆꯨꯂꯦꯁꯟ ꯄꯤꯅꯕ ꯊꯕꯛ ꯉꯥꯏꯔꯤꯌꯦ ꯑꯩꯈꯣꯏꯅ꯫ ꯅꯪꯉꯣꯟꯗꯁꯨ ꯀꯣꯡꯒ꯭ꯔꯦꯆꯨꯂꯦꯁꯟ ꯄꯤꯕꯒꯤ ꯅꯆꯦꯒ ꯅꯕꯥꯏꯒꯅ ꯉꯥꯏꯔꯒ ꯂꯩꯕꯅꯦ꯫ ꯅꯪ ꯌꯥꯡꯅ ꯀꯥꯈꯠꯂꯛꯑꯣ, ꯌꯥꯡꯅ ꯀꯥꯔꯒ ꯏꯆꯤꯟ ꯏꯅꯥꯎ ꯑꯩꯈꯣꯏ ꯆꯠꯃꯤꯟꯅꯁꯦꯀꯣ꯫ ꯃꯊꯪꯗ ꯀꯁꯥꯔ ꯀꯝꯔꯥꯡꯒ ꯆꯅꯨ, ꯌꯥꯝ ꯅꯨꯡꯉꯥꯏ ꯁꯤꯁꯇꯔꯒꯤ ꯄ꯭ꯔꯦꯡꯁꯦ, ꯑꯗꯣ ꯁꯤꯌꯥꯔ ꯇꯧꯖꯈ꯭ꯔꯕꯅꯤ ꯍꯥꯏ꯫ Thank you, thank you. Share ꯇꯧꯕꯤꯕꯒꯤꯗꯃꯛꯇ ꯁꯤꯌꯥꯔ ꯇꯧꯕꯤꯕꯒꯤꯗꯃꯛꯇ꯫ ꯑꯗꯣ ꯃꯈꯥ ꯇꯥꯅ ꯑꯗꯨꯝ ꯑꯩꯈꯣꯏꯒꯤ ꯆꯦꯅꯦꯜꯁꯦ ꯁꯞꯄꯣꯔꯠ ꯇꯧꯕꯤꯌꯣ꯫ ꯃꯊꯪꯗ RM Moirangthem blog, ꯏꯆꯦ ꯅꯣꯛꯄꯗ ꯁꯤꯔꯦꯗ꯫ ꯑꯩꯈꯣꯏ ꯗꯥꯁꯦ ꯈꯔ, ꯍꯥꯏꯗꯤ ꯈꯔ ꯑꯗꯨꯝ ꯃꯥ ꯈꯔ ꯖꯣꯛꯁ ꯈꯔ ꯑꯗꯨꯝ ꯇꯧꯒꯜꯂꯦꯕꯀꯣ꯫ ꯗꯥ ꯑꯕꯨꯡ ꯍꯥꯏꯌꯦꯀꯣ, ꯄ꯭ꯔꯦꯡꯛ ꯑꯣꯏꯔꯁꯨ ꯏꯌꯥꯝꯕꯁꯦ ꯐꯕꯒꯤ ꯏꯇꯩꯃ ꯆꯩ ꯆꯥꯗꯕꯅꯤ ꯍꯥꯏ꯫ ꯃꯥꯅꯤ, ꯃꯥꯅꯤ, ꯃꯥꯅꯤ꯫ ꯑꯇꯣꯞꯄ, ꯍꯥꯏꯗꯤ ꯌꯥꯝꯅ ꯁꯥꯎꯒꯟꯕ ꯃꯤ ꯑꯣꯏꯔꯒꯗꯤ ꯑꯩ ꯅꯨꯃꯤꯠꯇꯣ ꯑꯩ ꯆꯩ ꯆꯥꯒꯗꯕꯅꯦꯕꯀꯣ꯫ ꯑꯩꯈꯣꯏ ꯗꯥꯗꯤ ꯌꯥꯝꯅ ꯍꯥꯏꯗꯤ ꯁꯥꯎꯒꯟꯗꯦꯕ, ꯑꯗꯨꯗꯨꯒꯤ ꯑꯩ ꯆꯩ ꯆꯥꯍꯧꯗꯕꯅꯤ꯫ ꯑꯗꯨꯒ ꯑꯩ ꯈꯔꯒ ꯍꯦꯟꯖꯤꯜꯂꯝꯃꯗꯤ ꯆꯩ ꯆꯥꯔꯝꯕꯁꯨ ꯌꯥꯏꯑꯕꯀꯣ꯫ ꯃꯊꯪꯁꯤꯗꯤ ꯗꯥꯏꯅꯥ ꯆꯅꯝꯊꯥꯕꯝ ꯍꯥꯏꯌꯦꯀꯣ, ꯑꯍꯥꯟꯕ ꯌꯦꯡꯕꯅꯦ, ꯌꯥꯝ ꯅꯨꯡꯉꯥꯏ, ꯃꯈꯥ ꯇꯥꯅ ꯅꯨꯡꯉꯥꯏ ꯅꯨꯡꯉꯥꯏꯕ ꯇꯧꯕꯤꯔꯛꯑꯣ ꯍꯥꯏ꯫ ꯀꯩꯅꯣ ꯇꯧꯕꯤꯌꯣ, ꯁꯞꯄꯣꯔꯠ ꯇꯧꯕꯤꯕꯒꯤꯗꯃꯛꯇ thank you. ꯌꯦꯡꯕꯤꯕꯒꯤ, ꯑꯩꯈꯣꯏꯒꯤ ꯆꯦꯅꯦꯜꯁꯦ, ꯑꯩꯈꯣꯏꯒꯤ ꯚꯤꯗꯤꯑꯣꯁꯦ ꯌꯦꯡꯕꯤꯕꯒꯤꯗꯃꯛꯇ thank you. ꯃꯈꯥ ꯇꯥꯅ ꯅꯨꯡꯉꯥꯏ ꯅꯨꯡꯉꯥꯏꯕ ꯊꯥꯡꯒꯠꯆꯔꯛꯀꯦ, ꯌꯦꯡꯕꯤꯌꯣ꯫ ꯃꯦꯝꯗꯣꯟ ꯌꯨꯅꯥꯝ, ꯆꯦ ꯑꯦꯛꯇꯤꯡ ꯌꯥꯝ ꯍꯩꯌꯦ ꯍꯥꯏꯔꯦ꯫ Thank you, thank you very much. ꯊꯣꯏ, ꯏꯆꯦꯒꯤ ꯍꯥꯏꯕꯅꯤ, ꯁ꯭ꯄꯦꯂꯤꯡꯗꯣ ꯏꯔꯛꯇ꯭ꯔꯕ꯫ ꯏꯆꯦꯒꯤ ꯃꯋꯥꯁꯦ ꯍꯥꯏꯁꯦ꯫ ꯀꯩꯁꯨ ꯀꯥꯏꯗꯦ, ꯀꯩꯁꯨ ꯀꯥꯏꯗꯦ꯫ ꯗꯥꯏꯔꯦꯛ ꯊꯣꯝꯃꯛꯑꯦ ꯁꯤꯗꯤ꯫ ꯏꯆꯦꯒꯤ ꯃꯋꯥꯁꯦ ꯃꯕꯨꯛ ꯌꯥꯝ ꯐꯩꯌꯦ, ꯁꯥꯎꯒꯟꯗꯦ, ꯅꯨꯡꯉꯥꯏ ꯌꯥꯏꯐꯅ ꯄꯥꯜꯂꯨꯀꯣ, ꯃꯊꯪꯒꯤ ꯚꯤꯗꯤꯑꯣ ꯉꯥꯏꯖꯔꯤ ꯍꯥꯏ꯫ Thank you, thank you. ꯉꯥꯏꯕꯤꯌꯣ꯫ ꯑꯗꯣ ꯅꯨꯡꯉꯥꯏ ꯅꯨꯡꯉꯥꯏꯕ ꯑꯩꯈꯣꯏ ꯊꯥꯡꯒꯠꯅꯕ ꯍꯣꯠꯅꯖꯔꯛꯀꯦ꯫ ꯑꯗꯣ ꯑꯩꯈꯣꯏ ꯗꯥꯁꯗꯣ ꯐꯩ ꯍꯥꯏꯕꯗꯣ ꯑꯁꯦꯡꯕꯃꯛꯀꯤꯁꯨ ꯑꯩꯈꯣꯏ ꯗꯥꯁꯁꯦ ꯌꯥꯝꯅ ꯐꯩ, ꯌꯥꯝ ꯁꯥꯊꯤꯅ ꯐꯩ꯫ ꯁꯨꯃꯤꯂꯥ ꯂꯩꯃ ꯀꯣꯟꯖꯦꯡꯕꯝ, ꯌꯥꯝꯅ ꯅꯨꯡꯉꯥꯏ, ꯅꯨꯄꯥꯁꯤ ꯌꯥꯝ ꯐꯩꯀꯣ꯫ Thank you, thank you. ꯐꯩ, ꯑꯩꯈꯣꯏ ꯗꯥ ꯌꯥꯝ ꯐꯩ꯫ ꯚꯥꯔꯠ ꯀꯩꯁꯥꯝ, ꯅꯣꯛꯍꯜꯂꯦ ꯑꯩꯕꯨ, ATMꯂꯣ? ꯌꯥꯗ ꯅꯝꯁꯤꯜꯂꯛꯑꯣ, ꯖꯣꯔꯣ ꯖꯣꯔꯣ ꯍꯩꯊꯔꯒꯦ꯫ ꯀꯣꯃꯦꯗꯤ ꯌꯥꯝ ꯇꯥꯏ ꯅꯣꯏ ꯀꯄꯜꯁꯦ ꯍꯥꯏ꯫ Thank you, thank you, thank you support ꯇꯧꯕꯤꯕꯒꯤꯗꯃꯛꯇ꯫ Thank you. ꯔꯃꯅꯤ ꯈꯨꯂꯩꯕꯝ, ꯄ꯭ꯔꯦꯡꯛ ꯃꯌꯥꯝ ꯌꯦꯡꯂꯛꯏꯁꯦꯅ ꯍꯦꯜꯂꯦ ꯅꯣꯛꯅꯤꯡꯕ, ꯑꯁꯦꯡꯕꯒꯤꯁꯨ ꯃꯥꯜꯂꯦ ꯍꯥꯏ꯫ Thank you, thank you so much, thank you so much. ꯃꯈꯥ ꯇꯥꯅ ꯑꯗꯨꯝ ꯑꯩꯈꯣꯏꯕꯨ ꯁꯞꯄꯣꯔꯠ ꯇꯧꯕꯤꯌꯣ꯫ ꯒꯨꯅꯤꯇꯥ ꯃꯩꯇꯩ, ꯅꯪꯒꯤ ꯅꯨꯄꯥꯅ ꯁꯅꯥꯕꯤꯒ ꯍꯥꯏꯅ ꯀꯧꯔꯛꯄꯁꯦ ꯌꯥꯝꯅ ꯅꯨꯡꯁꯤꯅ ꯂꯩꯔꯣ, ꯄ꯭ꯔꯦꯡꯛꯇꯣ ꯄꯨꯔꯥ ꯃꯩ ꯇꯥꯔꯦ ꯍꯥꯏ꯫ ꯃꯥꯗꯤ ꯁꯨꯝ ꯀꯧꯋꯦ, ꯃꯔꯛ ꯃꯔꯛꯇ ꯁꯨꯝ ꯀꯧꯋꯦꯕꯀꯣ꯫ ꯃꯥ ꯂꯨꯟ ꯇꯧꯕꯅꯤꯅ, ꯍꯥꯏꯗꯤ ꯃꯥꯅ ꯑꯩꯁꯦ, ꯈꯪꯗꯦꯗ, ꯑꯉꯥꯡ ꯃꯆꯥ ꯑꯗꯨꯃꯥꯏꯅꯁꯨ ꯈꯜꯂꯦ꯫ ꯑꯩꯈꯣꯏꯅꯤꯁꯦ ꯌꯥꯝ ꯅꯨꯡꯁꯤꯅꯅ ꯂꯩꯃꯤꯟꯅꯩ꯫ ꯃꯥꯅ ꯌꯥꯝꯅ ꯑꯉꯥꯡ ꯑꯣꯏꯅꯁꯨ ꯑꯩꯁꯦ ꯈꯜꯂꯦ꯫ ꯑꯗꯨꯒ ꯏꯃꯥꯟꯅꯕ, ꯏꯃꯥꯟꯅꯕꯤ ꯑꯗꯨꯃꯥꯏꯅ ꯑꯩꯈꯣꯏꯕꯥꯅꯤꯁꯦ ꯂꯨꯅꯁꯨ ꯇꯤꯟꯅꯩꯌꯦꯕꯀꯣ꯫ ꯄꯨꯝꯅꯃꯛ ꯁꯤꯌꯔ ꯇꯧꯃꯤꯟꯅꯔꯒ ꯑꯩꯈꯣꯏꯅꯤꯁꯦ ꯌꯥꯝ ꯅꯨꯡꯁꯤꯅꯅ ꯆꯠꯂꯦ ꯄꯨꯟꯁꯤ ꯂꯝꯕꯤꯁꯦ꯫ ꯐ꯭ꯔꯦꯟꯁꯤꯌꯥ ꯊꯤꯡꯕꯥꯏꯖꯝ, ꯑꯍꯥꯟꯕ ꯊꯦꯡꯅꯕꯅꯦ, ꯄ꯭ꯔꯦꯡꯛ ꯑꯣꯏꯔꯁꯨ ꯐꯦꯃꯤꯂꯤ ꯄ꯭ꯔꯣꯕ꯭ꯂꯦꯝ ꯈꯔ ꯌꯥꯎꯕꯤꯗꯣ ꯇꯁꯦꯡꯅꯃꯛ ꯅꯨꯡꯁꯤ꯫ ꯅꯈꯣꯏ ꯑꯅꯤꯃꯛꯀꯤꯗꯃꯛ ꯂꯥꯏꯛ, ꯁꯕꯁꯀ꯭ꯔꯥꯏꯕ ꯇꯧꯖꯔꯤ꯫ Thank you, thank you so much, thank you so much. ꯃꯈꯥ ꯇꯥꯅ ꯑꯗꯨꯝ ꯁꯞꯄꯣꯔꯠ ꯇꯧꯕꯤꯌꯣ꯫ ꯌꯥꯝ ꯅꯨꯡꯁꯤꯌꯦ ꯏꯆꯤꯟ ꯏꯅꯥꯎ ꯃꯌꯥꯝꯅ ꯁꯨꯃꯥꯏꯅ ꯁꯅꯥꯊꯣꯏꯕꯤ ꯑꯉꯣꯝ, ꯃꯩ ꯇꯥꯔꯦ ꯆꯤꯆꯦꯒ ꯏꯕꯥꯏꯒꯗꯤ ꯌꯥꯝꯅ ꯅꯨꯡꯉꯥꯏ ꯍꯥꯏꯔꯦ꯫ Thank you, thank you Sanatombi, thank you. ꯑꯩꯒꯤ ꯅꯨꯡꯁꯤꯕ ꯏꯅꯥꯎꯅꯤ ꯃꯥꯁꯨ꯫ Thank you. RJ Meitei blog, ꯏꯆꯦ ꯄ꯭ꯔꯦꯡꯛ ꯁꯛꯁꯦꯁ ꯑꯣꯏꯔꯦ, ꯌꯥꯝ ꯅꯨꯡꯉꯥꯏꯔꯦ ꯉꯁꯤꯒꯤ ꯄ꯭ꯔꯦꯡꯛꯁꯦ, ꯅꯣꯛꯄꯅ ꯁꯤꯗꯣꯔꯦ꯫ Thank you, thank you so much, RJ Meitei. ꯑꯩꯒꯤ ꯅꯨꯡꯁꯤꯕ ꯏꯄꯥꯅꯦ ꯃꯥꯁꯨ꯫ ꯁꯞꯄꯣꯔꯠ ꯇꯧꯃꯤꯟꯅꯁꯦ ꯑꯩꯈꯣꯏꯀꯣ꯫ ꯀꯁꯥꯔ ꯅꯤꯉꯣꯜ, ATM ꯂꯣ? ꯌꯥꯏ, ꯌꯥꯏ ꯍꯥꯏꯔꯛꯑꯦ꯫ ꯀꯁꯥꯔ ꯅꯤꯉꯣꯜꯒꯤ ꯏꯅꯥꯎꯁꯦ ꯑꯩꯒꯤꯗꯤ, ꯑꯩꯅꯗꯤ ꯃꯉꯣꯟꯗꯩ ꯈꯔ ꯁꯤꯅꯤꯌꯔ ꯑꯣꯏꯒꯅꯤꯀꯣ, ꯑꯩꯒꯤ ꯏꯈꯥꯒꯤ ꯑꯉꯥꯡꯅꯦ, ꯏꯅꯥꯎ ꯍꯥꯏꯅ ꯁꯨꯝ ꯍꯥꯏꯔꯒꯦ꯫ ꯌꯥꯝ ꯅꯨꯡꯁꯤꯕꯀꯣ꯫ ꯃꯥꯅꯗꯤ ꯑꯩꯈꯣꯏꯗꯒꯤ ꯑꯥꯖꯧꯅ ꯍꯦꯟꯈ꯭ꯔꯕꯅꯦꯕ, ꯃꯥꯁꯦ 10K ꯃꯊꯛꯇ ꯂꯩꯔꯕꯅꯦꯕ ꯍꯧꯖꯤꯛꯁꯦ꯫ ꯑꯗꯣ ꯀꯩ ꯍꯥꯏꯅꯤ, ꯍꯧꯒꯠꯂꯛꯄ ꯌꯨꯇ꯭ꯌꯨꯕꯁꯤꯒ ꯅꯧꯅ ꯂꯥꯛꯏꯕ, ꯆꯦꯅꯦꯜ ꯍꯥꯡꯖꯔꯤꯕ, ꯍꯥꯏꯗꯤ ꯑꯄꯤꯛ ꯑꯄꯤꯛꯄ ꯌꯨꯇ꯭ꯌꯨꯕꯔꯁꯤꯡꯁꯦ, ꯑꯁꯤꯈꯩꯁꯤꯒ ꯃꯥꯅ ꯌꯥꯝꯅ ꯁꯞꯄꯣꯔꯠ ꯇꯧꯋꯦꯕꯀꯣ꯫ ꯑꯩꯅ ꯁꯨꯝ ꯆꯪ ꯆꯪꯅ ꯁꯨꯝ ꯌꯦꯡꯕꯗ ꯁꯞꯄꯣꯔꯠ ꯌꯥꯝ ꯇꯧꯋꯦ꯫ ꯑꯩꯉꯣꯟꯗꯃꯛꯁꯨ ꯃꯥꯅ ꯁꯞꯄꯣꯔꯠ ꯌꯥꯝ ꯇꯧꯋꯦ꯫ ꯍꯥꯏꯗꯤ ꯃꯇꯝ ꯈꯨꯗꯤꯡꯃꯛꯇ ꯑꯩꯅ ꯚꯤꯗꯤꯑꯣ ꯊꯥꯡꯒꯠꯆꯕ ꯈꯨꯗꯤꯡꯃꯛꯇ ꯃꯥꯅ ꯀꯃꯦꯟꯁ ꯄꯤꯔꯛꯇꯕ ꯑꯝꯇ ꯌꯥꯎꯗꯦꯕꯀꯣ꯫ ꯃꯥꯅ ꯀꯃꯦꯟꯁꯁꯦ ꯄꯤꯔꯛꯑꯦꯕꯀꯣ꯫ ꯑꯗꯨꯒ ꯑꯩꯅ ꯁꯨꯝ ꯈꯜꯂꯦ, ꯃꯥꯅ ꯀꯃꯦꯟꯁ ꯄꯤꯔꯛꯄꯒꯤ ꯃꯇꯨꯡ ꯏꯟꯅ ꯑꯩꯅ ꯁꯨꯝ ꯈꯜꯂꯦꯕꯀꯣ, ꯃꯥ ꯑꯩꯒꯤ ꯚꯤꯗꯤꯑꯣꯁꯦ ꯃꯥ ꯁ꯭ꯀꯤꯞ ꯇꯧꯗꯦ, ꯃꯥ ꯍꯧꯕꯗꯒꯤ ꯂꯣꯏꯕ ꯐꯥꯎ ꯃꯥ ꯌꯦꯡꯉꯦꯅ ꯑꯩ ꯈꯪꯕ ꯉꯝꯃꯦꯕꯀꯣ꯫ ꯀꯩꯅꯣ ꯍꯥꯏꯗꯤ ꯃꯥꯅ ꯀꯃꯦꯟꯁꯁꯦ ꯑꯅꯤ ꯑꯍꯨꯝ, ꯑꯅꯤ ꯑꯍꯨꯝ ꯊꯣꯛ ꯊꯣꯛꯅ ꯃꯥ ꯄꯤꯔꯛꯑꯦꯕꯀꯣ, ꯃꯇꯥꯡ ꯃꯇꯥꯡꯒꯤ ꯀꯩꯅꯣꯗꯣ꯫ ꯑꯗꯣ ꯌꯥꯝ ꯊꯥꯒꯠꯆꯩꯌꯦꯕꯀꯣ ꯑꯩꯅ ꯃꯥꯁꯦ꯫ ꯀꯩꯅꯣ ꯍꯥꯏꯗꯤ ꯑꯩꯅ ꯑꯆꯧꯕ ꯌꯨꯇ꯭ꯌꯨꯕꯔ ꯑꯃꯗ ꯑꯩꯅ ꯍꯥꯏꯗꯤ 10Kꯒꯤ ꯃꯊꯛꯇ ꯂꯥꯟꯈ꯭ꯔꯕ, 20Kꯒꯤ ꯃꯊꯛꯇ ꯂꯥꯟꯈ꯭ꯔꯕ, 30Kꯒꯤ ꯃꯊꯛꯇ ꯂꯥꯟꯈ꯭ꯔꯕ ꯌꯨꯇ꯭ꯌꯨꯕꯔꯁꯤꯡꯗ ꯑꯩꯅ ꯀꯃꯦꯟꯁ ꯏꯔꯨꯕ ꯈꯣꯠꯂꯨꯕ ꯃꯇꯝꯗ ꯔꯤꯄ꯭ꯂꯥꯏ ꯄꯤꯕꯤꯔꯛꯇꯦꯕꯀꯣ꯫ ꯑꯗꯣ ꯑꯩꯅ ꯈꯜꯂꯦꯕ, ꯑꯁ, ꯃꯣꯏꯁꯦ ꯍꯥꯏꯗꯤ ꯆꯥꯎꯊꯣꯛꯏꯕ꯭ꯔꯥ ꯍꯥꯏꯅ ꯑꯗꯨꯃꯥꯏꯅꯁꯨ ꯑꯗꯨꯝ ꯈꯜꯂꯦ꯫ ꯃꯤꯡꯗꯤ ꯄꯟꯖꯔꯔꯣꯏꯒꯦ, ꯆꯥꯎꯊꯣꯛꯏꯕ꯭ꯔꯥ ꯍꯥꯏꯅ ꯁꯨꯝ ꯈꯜꯂꯦꯕꯀꯣ꯫ ꯑꯗꯣ ꯑꯩꯅ ꯃꯥ ꯑꯃꯈꯛꯇꯤ ꯊꯥꯒꯠꯆꯩ꯫ ꯑꯩꯅ ꯃꯉꯣꯟꯗ ꯀꯃꯦꯟꯁ ꯄꯤꯔꯨꯕ ꯃꯇꯝꯗ ꯃꯥꯅ ꯅꯨꯡꯁꯤꯅ ꯔꯤꯄ꯭ꯂꯥꯏ ꯍꯟꯕꯤꯔꯛꯏ꯫ ꯑꯗꯨꯒ ꯑꯩꯒ ꯃꯥꯒꯁꯦ ꯍꯧꯖꯤꯛ ꯀꯃꯦꯟꯁ ꯊꯥꯗꯣꯛ ꯊꯥꯖꯤꯟ ꯇꯧꯃꯤꯟꯅꯗꯨꯅ ꯅꯨꯡꯁꯤꯅꯅ ꯍꯧꯖꯤꯛ ꯁꯞꯄꯣꯔꯠ ꯇꯧꯗꯨꯅ ꯆꯠꯃꯤꯟꯅꯔꯤ꯫ Thank you so much, Cachar Ningol. Thank you so much. ꯀꯩꯁꯥꯝꯒꯤ ꯃꯈꯜ ꯃꯊꯦꯜ ꯁꯤꯔꯦꯗ ꯅꯣꯛꯄꯗ ꯑꯩꯗꯤ꯫ ꯁꯤꯒꯤ ꯏꯇꯥꯁꯦ, ꯃꯥꯒꯤꯗꯤ ꯏꯇꯥ, ꯏꯇꯥ ꯍꯥꯏꯅ ꯏꯇꯥ, ꯌꯥꯝ ꯅꯨꯡꯁꯤꯀꯣ꯫ ꯁꯞꯄꯣꯔꯠ ꯇꯧꯕꯤꯌꯣ꯫ ꯑꯩꯁꯨ ꯏꯇꯥꯅ ꯁꯞꯄꯣꯔꯠ ꯃꯇꯝ ꯈꯨꯗꯤꯡꯃꯛꯇ ꯇꯧꯖꯔꯤ꯫ ꯌꯥꯝ ꯅꯨꯡꯁꯤ꯫ ꯂꯞꯁꯣꯟ ꯑꯦꯜ, ꯅꯣꯛꯅꯤꯡꯉꯦ ꯏꯕꯥꯏꯁꯦ, ꯑꯩꯕꯨ ATM ꯂꯣ ꯍꯥꯏꯁꯤꯗꯤ꯫ ꯑꯦꯟꯁꯥꯡ ꯑꯍꯥꯎꯕ ꯑꯃ ꯊꯣꯡꯂꯒ ꯄꯤꯖꯧ, ꯂꯩꯕꯤꯅꯤ ꯍꯥꯏꯅ ꯃꯣꯕꯥꯏꯜ ꯄꯥꯏꯔꯒ ꯋꯥꯁꯛꯏꯗꯣ꯫ Thank you, ꯂꯞꯁꯣꯟ꯫ ꯃꯥ ꯁꯞꯄꯣꯔꯠ ꯇꯧꯕꯅꯦ ꯃꯇꯝ ꯄꯨꯝꯅꯃꯛꯇ ꯑꯩꯈꯣꯏꯗ꯫ ꯌꯥꯝ ꯅꯨꯡꯁꯤꯕ ꯏꯄꯥꯅꯦ ꯃꯥꯁꯨ꯫ ꯄꯨꯋꯥꯔꯤꯒꯤ ꯏꯆꯦꯜꯂꯛꯇ ꯄꯨꯔꯥ ꯐꯤꯂꯝꯅꯤ ꯅꯣꯏ ꯑꯅꯤꯒꯤ ꯃꯑꯣꯡꯁꯦ꯫ ꯐꯤꯂꯝ ꯃꯥꯟꯈ꯭ꯔꯕ ꯈꯪꯗꯦ ꯃꯤ ꯑꯩꯈꯣꯏ ꯇꯧꯔꯤꯗꯣ꯫ ꯑꯩꯈꯣꯏ ꯏꯁꯥꯅꯃꯛꯁꯨ ꯚꯤꯗꯤꯑꯣꯗ ꯌꯦꯡꯕ ꯃꯇꯝꯗ ꯐꯤꯂꯝꯒꯤ ꯁꯤꯟꯒ ꯃꯥꯟꯁꯤꯜꯂꯛꯄ ꯋꯥꯅꯤ꯫ Thank you. Thank you, thank you so much. ꯇ꯭ꯔꯤꯄꯨꯔꯥ, ꯑꯒꯔꯇꯂꯥ, ꯖꯨꯃꯥ ꯍꯥꯏꯀꯣ꯫ ꯅꯨꯡꯁꯤꯌꯦ, ꯁꯤ ꯏꯅꯥꯎꯁꯤꯁꯨ ꯅꯨꯡꯁꯤꯕꯅꯦ꯫ ꯁꯤꯁꯇꯔ, ꯑꯩꯗꯤ ꯅꯣꯕꯥꯅꯤꯒꯤ ꯚꯤꯗꯤꯑꯣ ꯂꯣꯏꯅꯃꯛ ꯑꯅꯤꯔꯛ ꯌꯦꯡꯉꯦ, ꯑꯃꯨꯛꯇꯅ ꯄꯦꯜꯍꯧꯗꯦ꯫ ꯉꯁꯤꯒꯤꯁꯤꯗꯤ ꯑꯩꯒꯤ ꯅꯨꯄꯥꯗꯁꯨ ꯎꯠꯂꯤ, ꯃꯍꯥꯛꯁꯨ ꯅꯣꯛꯄꯗ ꯁꯤꯔꯝꯗꯣꯔꯦ꯫ ꯁꯞꯅꯥ ꯂꯥꯏꯁꯣꯝ, ꯑꯣꯏꯃꯥ ꯅꯣꯛꯄꯗ ꯁꯤꯔꯦ ꯏꯆꯦ, ꯌꯥꯝ ꯅꯨꯡꯉꯥꯏꯌꯦ꯫ Thank you, thank you so much. ꯊꯣꯛꯆꯣꯝ ꯔꯣꯍꯤꯠꯅ ꯍꯥꯏꯔꯦꯀꯣ, "ꯔꯥꯅꯤ ꯑꯣꯏꯅ ꯂꯩꯌꯨꯀꯣ, ꯔꯥꯖꯥꯗꯤ ꯂꯩꯒꯅꯨꯀꯣ" ꯍꯥꯏ꯫ ꯔꯥꯅꯤ ꯂꯩꯗꯣꯏꯅꯦ, ꯔꯥꯖꯥ ꯅꯠꯇꯦ, ꯔꯥꯖꯥꯗꯤ ꯄꯥꯝꯗꯦ ꯑꯩ꯫ ꯔꯥꯖꯥꯗꯤ ꯂꯩꯔꯦ, ꯃꯥ ꯂꯩꯔꯦꯕꯀꯣ, ꯔꯥꯖꯥ ꯄꯥꯝꯗꯦꯕ ꯑꯩ꯫ ꯑꯩ ꯄꯥꯝꯗ꯭ꯔꯕ? ꯔꯥꯖꯥꯗꯤ ꯅꯪ ꯂꯩꯔꯦꯗꯅ, ꯔꯥꯖꯥ ꯑꯇꯩ ꯄꯥꯝꯗꯦ ꯍꯥꯏꯕ꯫ ꯑꯗꯨ ꯍꯥꯏꯌꯣ, ꯔꯥꯖꯥꯗꯤ ꯄꯥꯝꯗꯦ꯫ ꯑꯩ ꯍꯥꯏꯗꯨꯗꯤ, ꯁꯨꯃꯥꯏꯅ ꯍꯥꯏꯗꯤ, ꯔꯥꯖꯥ ꯃꯥ ꯂꯩꯔꯦ, ꯔꯥꯖꯥ ꯑꯇꯩ ꯄꯥꯝꯗꯦ ꯍꯥꯏꯗꯨꯗꯤ꯫ ꯃꯌꯥꯝ ꯗꯨꯛ ꯗꯨꯛ ꯂꯥꯎꯋꯦ ꯍꯧꯖꯤꯛꯀꯤ ꯄꯥꯎꯈꯨꯝꯗꯣ꯫ ꯑꯁ, ꯊꯨꯛ ꯂꯥꯎꯋꯦ꯫ ꯎꯐ꯫ ꯀꯃꯦꯟꯁꯦ ꯄꯥꯔꯛꯀꯦ ꯌꯦꯡꯉꯨꯀꯣ꯫ ꯅꯣꯛꯅꯤꯡꯉꯦ ꯍꯥꯏꯕ, ꯅꯣꯛꯅꯤꯡꯉꯤ, ꯅꯨꯡꯁꯨ ꯅꯨꯡꯁꯤꯌꯦ ꯃꯥ ꯍꯥꯏꯔꯛꯏꯁꯦ꯫ ꯄ꯭ꯔꯤꯌꯥꯕꯇꯤ ꯌꯦꯟꯗ꯭ꯔꯦꯝꯕꯝ, ꯃꯥ ꯀꯩ ꯍꯥꯏ ꯈꯪꯉꯕ? "ꯅꯪꯒꯤ ꯅꯨꯄꯥꯁꯦ ꯌꯥꯝ ꯄꯥꯝꯖꯩ" ꯍꯥꯏ꯫ ꯑꯩ ꯅꯨꯄꯥꯁꯦ ꯄꯥꯝꯃꯁꯨ ꯌꯥꯔꯔꯣꯏ, ꯃꯥ ꯑꯩꯒꯤ ꯑꯣꯏꯈ꯭ꯔꯕꯅꯦ, ꯍꯧꯖꯤꯛ ꯄꯥꯝꯃꯁꯨ ꯌꯥꯔꯔꯣꯏ꯫ ꯍꯥꯏ, ꯑꯩꯒꯤ ꯑꯦꯛꯇꯤꯡꯗꯣ ꯄꯥꯝꯃꯦ ꯍꯥꯏꯕ꯫ ꯑꯗꯣ ꯑꯩꯈꯣꯏ ꯅꯨꯄꯥ, ꯑꯩꯈꯣꯏ ꯗꯥꯁꯦ ꯄꯥꯝꯃꯦ ꯍꯥꯏꯁꯦ ꯅꯨꯡꯁꯤꯅ ꯃꯥ ꯍꯥꯏꯖꯔꯛꯏꯅꯦꯕꯀꯣ꯫ ꯑꯗꯣ ꯑꯩꯈꯣꯏ ꯗꯥꯕꯨ ꯅꯨꯡꯁꯤꯕꯒꯤꯗꯃꯛꯇ thank you very much. ꯑꯗꯣ ꯃꯥ ꯀꯅꯥꯝꯒꯤꯗꯤ ꯍꯧꯖꯤꯛ ꯑꯣꯏꯕ ꯌꯥꯔꯔꯣꯏ, ꯑꯩꯒꯤ ꯑꯣꯏꯈ꯭ꯔꯦ꯫ ꯁꯣꯃꯦꯟꯗ꯭ꯔꯣ ꯇꯣꯏꯖꯝ, ꯃꯥꯅ ꯍꯥꯏꯔꯛꯑꯦ, "ꯍꯟꯖꯤꯟ ꯍꯟꯖꯤꯟ ꯌꯦꯡꯉꯁꯨ ꯄꯦꯟꯗ꯭ꯔꯦ ꯑꯩꯁꯦ" ꯍꯥꯏꯌꯦꯀꯣ꯫ ꯄ꯭ꯔꯦꯡꯀꯤ ꯚꯤꯗꯤꯑꯣꯗꯣ ꯃꯥ ꯍꯟꯖꯤꯟ ꯍꯟꯖꯤꯟ ꯌꯦꯡꯉꯁꯨ ꯄꯦꯟꯗ꯭ꯔꯦ ꯍꯥꯏꯌꯦ꯫ Thank you so much. ꯑꯗꯨꯒ ꯗꯣꯅꯦꯛꯁ THꯅ ꯍꯥꯏ, "ꯁꯤꯁꯇꯔꯒꯤ ꯅꯨꯄꯥꯁꯦ ꯂꯨꯅ ꯇꯧꯕꯤꯌꯨꯀꯣ, ꯌꯥꯝ ꯆꯝꯃꯦ" ꯍꯥꯏꯌꯦ꯫ ꯑꯩꯁ, ꯑꯩ ꯂꯨꯅ ꯇꯧꯈ꯭ꯔ ꯄꯣꯠꯅꯦ ꯑꯩꯈꯣꯏ ꯗꯥꯁꯦ꯫ ꯃꯥꯅꯁꯨ ꯑꯩꯉꯣꯟꯗ ꯂꯨꯅ ꯇꯧꯋꯦ, ꯑꯩꯅꯁꯨ ꯃꯉꯣꯟꯗ ꯂꯨꯅ ꯇꯧꯋꯦ, ꯆꯞ ꯃꯥꯟꯅꯩ ꯑꯩꯈꯣꯏ ꯑꯅꯤ꯫ Thank you so much. RK ꯀꯨꯂꯕꯇꯤ ꯁꯅꯥ, ꯃꯥ ꯍꯥꯏꯀꯣ, "ꯅꯈꯣꯏ ꯑꯅꯤꯒꯤ ꯈꯠꯅꯕꯁꯦ ꯅꯨꯡꯉꯥꯏꯌꯦ, ꯁꯤꯡꯒꯔꯥ ꯃꯥꯟꯕ ꯅꯨꯡ ꯊꯣꯛꯂꯛꯑꯕ꯭ꯔꯣ?" ꯍꯥꯏꯀꯣ꯫ ꯍꯥꯏꯔꯤꯕ ꯏꯅꯦꯁꯤꯁꯦ, ꯅꯨꯡꯗꯥꯡꯒꯤ ꯄꯨꯡ 10ꯒ ꯃꯤꯅꯤꯠ 35ꯗ ꯀꯣꯜ ꯇꯧꯔꯒ ꯍꯥꯏꯗꯤ ꯅꯨꯡꯉꯥꯏꯕ ꯐꯣꯡꯗꯣꯛꯄꯤꯔꯛꯑꯦ ꯃꯥꯁꯦ꯫ RK ꯀꯨꯂꯕꯇꯤ ꯁꯅꯥ ꯍꯥꯏꯁꯦ, ꯁꯤꯒꯤ ꯏꯅꯦꯁꯤꯅ ꯑꯩꯉꯣꯟꯗ ꯅꯨꯡꯗꯥꯡꯗ ꯑꯩꯅ ꯄ꯭ꯔꯦꯡ ꯊꯥꯡꯒꯠꯄ ꯅꯨꯃꯤꯠꯇꯨꯒꯤ ꯅꯨꯡꯗꯥꯡꯗꯣ, ꯑꯗꯨꯒ ꯃꯥꯅꯅꯦ ꯅꯣꯛꯃꯟꯈꯤꯗꯅ ꯑꯩꯈꯣꯏ ꯄ꯭ꯔꯦꯡꯁꯦ ꯃꯥꯅ ꯌꯥꯝ ꯅꯨꯡꯉꯥꯏꯖꯕ ꯍꯥꯏꯇꯥꯔꯦꯀꯣ ꯌꯦꯡꯉꯒ꯫ ꯑꯗꯣ ꯃꯥꯅ ꯐꯣꯟ ꯇꯧꯔꯛꯑꯦꯕꯀꯣ ꯑꯩꯉꯣꯟꯗ, ꯍꯥꯏꯗꯤ ꯅꯣꯛꯃꯟꯅ ꯋꯥꯒ ꯉꯥꯡꯕ ꯉꯝꯗꯦꯕꯀꯣ, ꯍꯔꯥꯎꯃꯟꯈꯤꯗꯅ ꯃꯥꯅ꯫ Thank you ꯏꯅꯦ, thank you so much꯫ ꯂꯥꯏꯁ꯭ꯔꯝ ꯁꯣꯅꯤꯌꯥ, ꯆꯦꯒꯤ ꯅꯨꯄꯥꯁꯦ ꯌꯥꯝ ꯐꯩꯌꯦ, ꯌꯥꯝ ꯅꯨꯡꯁꯤꯕꯤꯕ ꯃꯥꯜꯂꯦ꯫ ꯁꯨꯡꯁꯥꯎ ꯁꯥꯎꯗꯦ꯫ ꯑꯩꯗꯤ ꯃꯥꯒꯤ ꯗꯥꯏꯂꯣꯛ ꯇꯥꯔꯒ ꯅꯣꯛꯄꯅ ꯑꯗꯨꯝ ꯁꯤꯔꯦ꯫ ꯍꯥ ꯍꯥ, ꯔꯥꯅꯤꯔ ꯔꯥꯖꯥꯔ ꯍꯥꯏꯒꯨꯝꯕ, ꯅꯨꯡ ꯁꯤꯡꯒꯔꯥ ꯃꯥꯟꯕ ꯍꯥꯏꯒꯨꯝꯕ, ꯀꯔꯤ ꯍꯥꯏꯕ, ꯅꯨꯡꯉꯥꯏꯅ ꯅꯨꯡꯁꯤꯅꯅ ꯑꯗꯨꯝ ꯄꯥꯟꯕ ꯑꯣꯏꯌꯣꯀꯣ ꯍꯥꯏ꯫ ꯄꯥꯎꯈꯨꯝ ꯄꯤꯔꯣ ꯕꯥ꯫ Thank you. ꯑꯩ ꯈꯔ ꯇꯧꯕ, ꯐꯥꯒꯤ ꯈꯔ ꯇꯧꯒꯜꯂꯦ, ꯑꯗꯨꯅꯅꯦ꯫ Thank you so much꯫ ꯃꯇꯝ ꯈꯨꯗꯤꯡꯗ ꯑꯩꯈꯣꯏꯕꯨ ꯁꯞꯄꯣꯔꯠ ꯇꯧꯕꯤꯌꯣ꯫ ꯀꯃꯦꯟꯁꯦ ꯂꯣꯏꯅꯗꯤ ꯄꯥꯊꯣꯛꯄ ꯉꯝꯗ꯭ꯔꯦꯀꯣ꯫ ꯑꯃꯈꯛꯀ ꯄꯥꯔꯛꯀꯦ꯫ ꯕꯦꯝꯂꯩ ꯅꯥꯎꯔꯦꯝꯁ ꯕ꯭ꯂꯣꯛ, ꯑꯩ ꯌꯥꯝꯅ ꯅꯨꯡꯁꯤꯕ ꯏꯅꯥꯎꯅꯦ ꯁꯤꯁꯨ꯫ ꯃꯥꯅ ꯍꯥꯏ, "ꯑꯣꯏꯃꯥ, ꯅꯣꯏ ꯗꯥꯁꯦ ꯌꯥꯝ ꯐꯔꯤꯅꯦ, ꯑꯩꯈꯣꯏ ꯑꯣꯏꯔꯝꯃꯗꯤ ꯁꯤꯔꯅꯤ꯫ ꯀꯔꯤ ꯍꯥꯏꯕ, ꯃꯤ ꯊꯦꯝꯁꯨ ꯊꯦꯝꯕꯤꯔꯤ, ꯁꯅꯥꯕꯤꯕꯨ ꯍꯥꯏꯕꯅꯦ, ꯔꯥꯖꯥ ꯔꯥꯅꯤ ꯂꯩꯕꯤꯒꯦꯕꯨ ꯍꯥꯏꯕꯅꯦ" ꯍꯥꯏ꯫ ꯃꯣꯏꯅ ꯁꯥꯎꯈ꯭ꯔꯗꯤ ꯐꯔꯛ ꯇꯥꯗꯣꯏꯅꯤ ꯌꯦꯡꯉꯨꯅꯦ꯫ ꯆꯥꯛꯁꯨ ꯊꯣꯡꯉꯔꯣꯏ, ꯏꯃꯨꯡ ꯃꯅꯨꯡꯁꯨ ꯂꯣꯏꯁꯤꯜꯂꯔꯣꯏ, ꯃꯊꯥ ꯁꯥꯗꯣꯏꯅꯦ, ꯑꯩꯉꯣꯟꯗ ꯂꯣꯏ ꯇꯥꯗꯣꯏꯅꯤ꯫ ꯑꯗꯨꯅ ꯅꯨꯡꯁꯤꯅ ꯊꯦꯝꯃꯤꯕ꯫ ꯄꯔꯤꯇꯣꯟ ꯁꯤꯡꯍ, "ꯑꯩ ꯅꯣꯛꯄꯗ ꯈꯥꯡꯕ ꯉꯝꯗ꯭ꯔꯦ, ꯏꯆꯦꯒꯤ ꯅꯨꯄꯥꯁꯤꯗꯤ ꯄꯨꯔꯥ ꯀꯣꯃꯦꯗꯤꯅꯤ" ꯍꯥꯏ꯫ ꯑꯩ ꯐꯥꯒꯤ ꯐꯥꯒꯤꯗꯤ ꯀꯣꯃꯦꯗꯤꯌꯟ ꯇꯥꯍꯟꯗꯣꯔꯦ, ꯀꯃꯥꯏꯅ ꯇꯧꯅꯤ? ꯑꯩ ꯁꯤꯔꯤꯌꯁ ꯑꯣꯏꯔꯛꯑꯅꯤ ꯁꯤꯗꯤ꯫ ꯅꯣꯃꯤ ꯕ꯭ꯂꯣꯛ ꯃꯥꯅ ꯍꯥꯏꯔꯦ, "ꯍꯥ ꯍꯥ, ꯅꯣꯏꯇ ꯉꯥꯏꯔꯦ ꯅꯨꯡꯉꯥꯏꯔꯤꯁꯦ, ꯄ꯭ꯔꯦꯡꯀ ꯇꯧꯅ" ꯍꯥꯏꯌꯦꯀꯣ꯫ ꯑꯩꯈꯣꯏ ꯌꯥꯝ ꯅꯨꯡꯉꯥꯏꯔꯦ ꯄ꯭ꯔꯦꯡꯀ ꯇꯧꯗꯅ ꯑꯩꯈꯣꯏ ꯑꯅꯤ꯫ ꯑꯍꯥꯟꯕ ꯄ꯭ꯔꯦꯡꯛꯇ ꯁꯛꯁꯦꯁ ꯑꯣꯏꯈ꯭ꯔꯦ꯫ ꯑꯍꯥꯟꯕ ꯄ꯭ꯔꯦꯡꯛꯇꯁꯨ ꯁꯛꯁꯦꯁ ꯑꯣꯏꯔꯦ꯫ ꯑꯗꯣ ꯑꯩꯒꯤ ꯅꯨꯡꯁꯤꯕ ꯏꯅꯥꯎꯅꯦ ꯅꯣꯃꯤꯁꯤꯁꯨ ꯌꯥꯝ ꯅꯨꯡꯁꯤꯀꯣ꯫ ꯃꯌꯥꯝ, ꯑꯩꯒꯤ ꯀꯃꯦꯟꯁꯦ ꯂꯣꯏꯅꯃꯛ ꯄꯥꯕ ꯉꯝꯗ꯭ꯔꯦꯕꯀꯣ꯫ ꯀꯩꯅꯣ, ꯌꯥꯝ ꯁꯥꯡꯈ꯭ꯔꯅꯦꯕ ꯑꯩꯒꯤ ꯚꯤꯗꯤꯑꯣꯁꯦ ꯅꯠꯇ꯭ꯔꯗꯤꯀꯣ꯫ ꯑꯗꯨꯅ ꯃꯌꯥꯝ, ꯑꯩꯅ ꯑꯗꯨꯝ ꯀꯃꯦꯟꯁ ꯑꯗꯨꯝ ꯈꯔ ꯁꯥꯡ ꯁꯥꯡꯅ ꯏꯔꯛꯄꯁꯤꯡꯗꯣ ꯑꯣꯏꯅ ꯄꯥꯖꯔꯦ꯫ ꯑꯗꯨꯒ ꯑꯗꯨꯝ ꯅꯥꯏꯁ ꯏꯔꯛꯄ, ꯑꯃ ꯑꯃ ꯑꯗꯨꯒꯨꯝꯕꯗꯨꯗꯤ ꯑꯗꯨꯝ ꯄꯥꯗ꯭ꯔꯦꯕꯀꯣ꯫ ꯑꯩ ꯀꯣꯟꯅ ꯑꯗꯨꯝ ꯃꯇꯥꯡ ꯆꯥꯕꯗ ꯑꯗꯨꯁꯨ ꯄꯥꯊꯣꯛꯆꯔꯛꯀꯦ꯫ ꯉꯁꯤꯗꯣ ꯌꯥꯝꯅ ꯚꯤꯗꯤꯑꯣꯁꯦ ꯁꯥꯡꯉꯅꯦꯕꯀꯣ꯫ ꯑꯗꯣ ꯑꯩ 1K ꯌꯧꯕꯒꯤ, 2K ꯌꯧꯕꯒꯤ ꯑꯩꯉꯣꯟꯗ ꯀꯣꯡꯒ꯭ꯔꯦꯆꯨꯂꯦꯁꯟ ꯇꯧꯔꯛꯄ ꯏꯆꯤꯜ ꯏꯅꯥꯎ ꯃꯌꯥꯝꯁꯦ, ꯑꯩ ꯃꯤꯡ ꯄꯥꯗꯤ ꯄꯥꯊꯣꯛꯅꯤꯡꯕꯅꯦ, ꯑꯗꯣ ꯚꯤꯗꯤꯑꯣꯁꯦ ꯌꯥꯝ ꯁꯥꯡꯉꯅꯤꯅ ꯄꯥꯊꯣꯛꯄ ꯉꯝꯗ꯭ꯔꯦ꯫ ꯑꯗꯣ ꯃꯌꯥꯝ ꯄꯨꯝꯅꯃꯛꯄꯨ ꯑꯃꯨꯛꯇ ꯀꯣꯡꯒ꯭ꯔꯦꯆꯨꯂꯦꯁꯟ ꯍꯥꯏꯕꯤꯔꯛꯄ ꯏꯆꯤꯜ ꯏꯅꯥꯎ ꯈꯨꯗꯤꯡꯃꯛꯄꯨ ꯑꯩꯅ ꯉꯝꯈꯩ ꯂꯩꯇꯅ ꯊꯥꯒꯠꯆꯔꯤ꯫ Thank you so much. ꯃꯌꯥꯝ, ꯃꯇꯥꯡꯁꯤꯗ ꯑꯩꯒꯤ ꯀꯃꯦꯟꯁ ꯄꯥꯕꯒꯤ ꯚꯤꯗꯤꯑꯣꯁꯦ ꯃꯇꯥꯡꯁꯤꯒ ꯂꯣꯏꯁꯤꯟꯖꯔꯒꯦ꯫ ꯑꯗꯣ ꯏꯆꯤꯜ ꯏꯅꯥꯎ ꯑꯅꯧꯕ ꯑꯩꯒꯤ ꯆꯦꯅꯦꯜꯁꯤꯗ ꯆꯪꯕꯤꯔꯛꯄ ꯏꯆꯤꯜ ꯏꯅꯥꯎꯁꯤꯡꯅ ꯑꯩꯒꯤ ꯆꯦꯅꯦꯜꯁꯦ ꯁꯞꯄꯣꯔꯠ ꯇꯧꯕꯤꯌꯣ, ꯂꯥꯏꯛ, ꯁꯤꯌꯔ, ꯁꯕꯁꯀ꯭ꯔꯥꯏꯕ ꯇꯧꯕꯤꯌꯣ꯫ ꯑꯗꯨꯒ ꯍꯥꯟꯅꯗꯒꯤ ꯑꯩꯒꯤ ꯆꯦꯅꯦꯜꯁꯤꯕꯨ ꯁꯞꯄꯣꯔꯠ ꯇꯧꯗꯨꯅ ꯂꯥꯛꯄꯤꯔꯤꯕ ꯏꯆꯤꯜ ꯏꯅꯥꯎ ꯃꯌꯥꯝꯕꯨ ꯑꯃꯨꯛꯀ ꯍꯟꯅꯁꯨ ꯏꯀꯣꯟꯅ ꯈꯨꯔꯨꯝꯖꯔꯤ, ꯑꯗꯨꯒ ꯅꯨꯡꯁꯤꯕ ꯐꯣꯡꯗꯣꯛꯆꯔꯤ꯫ ꯑꯁꯤ ꯍꯥꯏꯖꯔꯒ ꯃꯌꯥꯝ, ꯉꯁꯤꯒꯤ ꯑꯣꯏꯅꯗꯤ ꯃꯇꯥꯡꯁꯤꯗ ꯂꯣꯏꯁꯤꯟꯖꯔꯒꯦ꯫ ꯑꯗꯨꯒ ꯃꯊꯪꯗ ꯅꯦꯛꯁ ꯚꯤꯗꯤꯑꯣ ꯅꯨꯡꯉꯥꯏꯕ ꯑꯃ ꯄꯨꯗꯨꯅ ꯑꯃꯨꯛ ꯂꯥꯛꯆꯔꯒꯦ꯫ ꯉꯁꯤꯒꯤ ꯑꯣꯏꯅꯗꯤ ꯇꯥꯇꯥ꯫